ꯃꯦꯟꯁꯨꯔꯦꯁꯟꯒꯤ ꯉꯔꯥꯡ ꯑꯩꯈꯣꯏ ꯍꯣꯠꯈꯤꯕꯗꯣ ꯀꯗꯥꯏ ꯌꯧꯈ꯭ꯔꯦ? ꯃꯦꯟꯁꯨꯔꯦꯁꯟ, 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 2.4, 12.4 ꯀꯣ꯫ ꯃꯦꯟꯁꯨꯔꯦꯁꯟꯒꯤ ꯑꯩꯈꯣꯏ 12.4 ꯌꯧꯈ꯭ꯔꯦ ꯉꯔꯥꯡ꯫ ꯂꯣꯏꯗꯣꯔꯝꯃꯅꯤ, 12.4ꯁꯦ ꯂꯩꯔꯦ꯫ 12.4, ꯀꯣꯏꯁꯟ ꯅꯝꯕꯔ ꯀꯣ, 15, 16, 17 ꯂꯣꯏꯁꯤꯟꯒꯗꯧꯕ꯫ 15, 16, 17꯫ ꯑꯃ ꯖꯣꯏꯟ ꯇꯧꯔꯦ꯫ ꯀꯣꯏꯁꯟ ꯅꯝꯕꯔ 15ꯁꯦ, ꯀꯣꯏꯁꯟ ꯅꯝꯕꯔ 15ꯁꯦ ꯈꯤꯇꯪꯈꯛ ꯌꯥꯝꯁꯨ ꯁꯥꯡꯉꯦ꯫ ꯑꯩ ꯅꯣꯡꯃ ꯑꯃꯁꯦ ꯐꯖꯅ ꯇꯥꯛꯀꯦ꯫ ꯁꯤꯗ ꯑꯩꯈꯣꯏ ꯁꯤꯗ ꯐꯝꯃꯤꯟꯅꯔꯒ ꯑꯣꯏꯔꯁꯨ ꯅꯠꯇ꯭ꯔꯒꯅ ꯀꯣ, ꯄꯨꯔꯥ ꯀꯩꯅꯣꯝꯃ ꯆꯪꯒꯅꯤ꯫ ꯑꯗꯣ 16ꯒ 17ꯒꯁꯦ ꯉꯁꯤ ꯍꯣꯠꯇꯣꯛꯁꯤ꯫ ꯌꯥꯏꯀꯣ? 15ꯁꯤꯅ ꯑꯩ ꯀꯣꯟꯅ ꯇꯥꯛꯑꯒꯦ, ꯑꯗꯨꯒ 16ꯒ 17ꯒꯁꯦ ꯉꯁꯤ ꯍꯣꯠꯁꯦ꯫ ꯉꯁꯤ ꯑꯅꯤꯁꯦ ꯉꯁꯤ ꯂꯣꯏꯁꯤꯟꯅꯕ ꯌꯦꯡꯉꯁꯤ꯫ ꯌꯥꯔꯦꯀꯣ? ꯀꯅꯥ ꯀꯅꯥ ꯖꯣꯏꯟ ꯇꯧꯔꯒꯦ? ꯑꯥꯌꯦꯁꯥ ꯖꯣꯏꯟ ꯇꯧꯔꯕ꯭ꯔꯣ? ꯉꯥꯏꯍꯥꯛꯇꯪ, ꯃꯤꯅꯤꯠ ꯑꯃꯃꯨꯛꯇ ꯉꯥꯏꯁꯤꯔꯥ? ꯃꯤ ꯖꯣꯏꯟ ꯇꯧꯔꯛꯄ ꯉꯥꯏꯕꯒꯤ꯫ ꯃꯤꯅꯤꯠ ꯑꯃꯈꯛꯇꯪ ꯉꯥꯏꯁꯤꯀꯣ꯫ ꯑꯣꯀꯦ, ꯑꯗꯨꯗꯤ ꯑꯩꯈꯣꯏ ꯁ꯭ꯇꯥꯔꯠ ꯇꯧꯔꯁꯤ꯫ ꯅꯨꯃꯤꯗꯥꯡꯁꯤꯃ ꯏꯟꯇꯔꯅꯦꯠꯁꯦ ꯍꯦꯛꯇ ꯌꯥꯗꯕ꯫ ꯀꯣ, ꯑꯗꯣ ꯉꯁꯤꯗꯤ ꯑꯩ ꯋꯥꯏꯐꯥꯏ ꯁꯦꯝꯅꯕ ꯍꯣꯠꯅꯒꯦ꯫ ꯑꯗꯨꯒ ꯌꯦꯡꯉꯁꯤ, ꯀ꯭ꯋꯦꯁꯆꯟ ꯅꯝꯕꯔ 16 ꯌꯦꯡꯁꯤ꯫ A godown ꯑꯃ, a godown is form of a cuboid, ꯀꯣ, of diameter, ꯁꯤꯒꯤ ꯄꯤꯔꯤꯕ ꯗꯥꯏꯃꯦꯟꯁꯟꯁꯤꯗ, ꯀꯣ, ꯂꯩꯔꯦ ꯍꯥꯏꯔꯦ꯫ Cover by a half cylindrical roof. Okay, ꯑꯃꯨꯛꯇꯪꯒ ꯌꯦꯡꯁꯤꯀꯣ꯫ ꯒꯣꯗꯥꯎꯟ ꯑꯃ ꯂꯩ, ꯀ꯭ꯌꯨꯕꯣꯏꯗꯀꯤ ꯁꯦꯞꯅꯦꯕ꯫ ꯍꯥꯏꯔꯤꯕ ꯀ꯭ꯌꯨꯕꯣꯏꯗꯀꯤ ꯁꯦꯞꯇ ꯂꯩꯔꯤꯕ ꯒꯣꯗꯥꯎꯟꯁꯦ, ꯁꯤꯒꯤ ꯗꯥꯏꯃꯦꯟꯁꯟ ꯑꯁꯤꯗ ꯄꯤꯔꯦ ꯀꯣ꯫ ꯃꯥꯒꯤ ꯁꯤ ꯂꯦꯡꯅꯤ ꯂꯧꯔꯁꯤ, ꯕ꯭ꯔꯦꯗꯅꯤ ꯂꯧꯔꯁꯤ, ꯍꯥꯏꯠꯅꯤ ꯂꯧꯔꯁꯤ ꯀꯣ꯫ Cover by half cylindrical roof ꯀꯣ꯫ ꯁꯤꯂꯤꯟꯗ꯭ꯔꯤꯀꯦꯜꯒꯤ ꯐꯣꯝꯗ ꯂꯩꯕ ꯀꯩꯅꯣꯁꯦ, ꯍꯥꯏꯗꯤ ꯍꯥꯐ ꯇꯪꯈꯥꯏ ꯑꯣꯏꯕ, ꯑꯗꯨꯅ ꯃꯥꯒꯤ ꯃꯊꯛꯁꯦ, ꯌꯨꯝ ꯃꯊꯛꯁꯦ ꯀꯨꯞꯁꯤꯜꯂꯛꯑꯦꯕꯀꯣ꯫ If the length and the breadth of a cuboid say are 63 and 28 ꯁꯦ ꯑꯣꯏꯔꯕ respectively, ꯑꯗꯨ ꯑꯣꯏꯇꯥꯔꯗꯤ find the volume of air inside the godown. ꯒꯣꯗꯥꯎꯟꯗꯨꯒꯤ ꯃꯅꯨꯡꯗ ꯂꯩꯔꯤꯕ, ꯍꯥꯏꯗꯤ ꯅꯨꯡꯁꯤꯠꯀꯤ ꯚꯣꯂꯨꯝꯗꯨꯃ ꯄꯨꯊꯣꯛꯑꯣ ꯍꯥꯏꯔꯦ ꯃꯥꯅꯀꯣ꯫ ꯑꯗꯨꯒ also find the cost of roofing ꯀꯣ꯫ ꯔꯨꯐꯤꯡ ꯇꯧꯕꯒꯤ, ꯍꯥꯏꯗꯤ ꯌꯨꯝ ꯃꯊꯛ ꯀꯨꯞꯁꯤꯟꯕꯗꯣ, ꯑꯗꯨꯒꯤ ꯀꯣꯁ ꯄꯨꯊꯣꯛꯑꯣ ꯍꯥꯏ, at the rate of rupees 500 per square meter, 500 per square meterꯗ ꯀꯣ꯫ ꯑꯗꯨꯗꯤ ꯁꯤꯗ ꯑꯩꯈꯣꯏꯅ ꯈꯪꯗꯣꯏꯁꯦ ꯐꯥꯔꯁꯇ ꯀꯔꯤ ꯈꯪꯒꯅꯤ? ꯀꯩ ꯀꯩ ꯗꯔꯀꯥꯔ ꯑꯣꯏꯕ? ꯒ꯭ꯌꯥꯟ ꯍꯦꯟꯅ ꯇꯥꯅꯅꯕ, ꯀ꯭ꯋꯦꯁꯆꯟꯁꯦ ꯍꯦꯟꯅ ꯑꯟꯗꯔꯁꯇꯦꯟ ꯇꯧꯅꯅꯕ ꯑꯩꯈꯣꯏ ꯗ꯭ꯔꯣꯌꯤꯡ ꯍꯥꯟꯅ ꯇꯧꯊꯣꯛꯁꯤ꯫ ꯑꯗꯨꯒ ꯃꯥꯏ ꯀ꯭ꯋꯦꯁꯆꯟꯁꯦ ꯁꯤ ꯑꯩꯈꯣꯏ ꯗ꯭ꯔꯣ ꯇꯧꯊꯣꯛꯁꯤ, ꯌꯥꯏꯀꯣ? ꯀ꯭ꯌꯨꯕꯣꯏꯗ ꯑꯃ ꯂꯩꯗꯣꯏꯅꯤ꯫ ꯀ꯭ꯌꯨꯕꯣꯏꯗ ꯍꯥꯏꯔꯒꯗꯤ ꯈꯪꯉꯤꯀꯣ? ꯀ꯭ꯌꯨꯕ ꯍꯥꯏꯔꯒꯅ ꯁ꯭ꯀ꯭ꯋꯥꯔꯅ ꯁꯦꯝꯕ 3Dꯒꯤ ꯀꯩꯅꯣꯗꯨꯅꯤ ꯀꯣ, ꯏꯃꯦꯖꯇꯨ꯫ ꯑꯗꯨꯒ ꯀ꯭ꯌꯨꯕꯣꯏꯗ ꯍꯥꯏꯔꯒꯅ ꯔꯦꯛꯇꯦꯡꯒꯜꯅ ꯁꯦꯝꯕꯗꯣ ꯑꯣꯏꯗꯣꯏꯅꯤ, ꯌꯥꯏꯀꯣ? ꯁꯦ ꯁꯄꯣꯁ ꯈꯤꯇꯪ ꯌꯥꯝ ꯀꯥ ꯍꯦꯟꯅ ꯃꯥꯟꯗ꯭ꯔꯁꯨ ꯈꯔ ꯈꯔ ꯃꯥꯟꯕ ꯑꯃ ꯌꯦꯛꯁꯤ ꯀꯣ꯫ 1 ꯁꯤꯐꯥꯎ ꯂꯧꯕꯀꯣ ꯑꯩꯅ꯫ ꯈꯤꯇꯪꯈꯛ ꯌꯥꯝꯅ ꯐꯖꯗ꯭ꯔꯁꯨ ꯑꯗꯨꯝ ꯈꯔ ꯃꯥꯟꯅꯕ ꯌꯦꯛꯀꯦ, ꯌꯦꯡꯁꯤꯀꯣ꯫ ꯀ꯭ꯌꯨꯕꯣꯏꯠ꯫ ꯑꯁ, ꯄꯠ ꯄꯠ ꯌꯦꯛꯑꯒ꯫ ꯑꯁꯤꯗꯤ ꯍꯥꯟꯅ ꯌꯦꯛꯊꯣꯛꯑꯒ ꯊꯝꯕ ꯃꯗꯨꯅ ꯅꯨꯡꯉꯥꯏꯗꯧ ꯃꯥꯜꯂꯦ꯫ ꯇꯣꯛꯂꯦ꯫ ꯀꯩꯅꯣ꯫ ꯁꯤꯒꯤ, ꯁꯤꯗ ꯑꯩꯈꯣꯏꯅ ꯀ꯭ꯌꯨꯕꯣꯏꯠꯀꯤ ꯗꯥꯏꯒ꯭ꯔꯥꯝ ꯑꯃ ꯐꯪꯉꯦ, ꯅꯠꯇ꯭ꯔꯥ? ꯁꯤꯒꯤ ꯀ꯭ꯌꯨꯕꯣꯏꯠꯁꯤꯒꯤ ꯃꯥꯒꯤ ꯗꯥꯏꯃꯦꯟꯁꯟꯁꯦ, ꯁꯤꯗ ꯄꯤꯔꯝꯃꯤꯁꯦ, ꯀꯣꯏꯁꯟꯗ ꯄꯤꯔꯝꯃꯤꯁꯦ ꯗꯥꯏꯃꯦꯟꯁꯟꯁꯦ 63ꯁꯤꯅ ꯃꯥꯒꯤ ꯂꯦꯡ ꯑꯣꯏꯅ ꯂꯧꯔꯦ ꯍꯥꯏꯔꯦ, ꯑꯗꯨꯒ 28ꯁꯤꯅ ꯃꯥꯒꯤ ꯕ꯭ꯔꯦꯗ ꯀꯣ, ꯁꯤꯒꯤ ꯑꯄꯥꯛꯄꯁꯤꯅ 20ꯒ 8ꯁꯤꯅ ꯂꯧꯔꯁꯦꯕ꯫ ꯑꯗꯨ ꯁꯤꯒꯤ ꯍꯥꯏꯠꯁꯤꯅ ꯀꯌꯥ ꯑꯣꯏꯒꯅꯤ? ꯑꯔꯣꯏꯕꯒꯤ 5ꯁꯦ ꯑꯣꯏꯗꯣꯏꯅꯦꯕꯀꯣ꯫ ꯁꯤ ꯂꯩꯔꯦ꯫ ꯑꯗꯨꯒ ꯁꯤꯒꯤ ꯃꯊꯛꯁꯦ, ꯁꯤꯁꯤꯗ ꯔꯨꯐꯤꯡ ꯇꯧꯋꯦ ꯍꯥꯏꯕꯅꯦꯕ꯫ ꯀꯔꯤꯅꯅꯣ ꯔꯨꯐꯤꯡ ꯇꯧꯔꯤꯁꯦ? ꯍꯥꯐ ꯁꯤꯂꯤꯟꯗꯔ ꯑꯃꯅ ꯀꯣ, ꯁꯤꯒꯤ ꯃꯊꯛꯁꯤꯗ ꯁꯨꯃꯥꯏꯅ ꯁꯦ, ꯀꯔꯝꯕ ꯃꯑꯣꯡꯗ ꯌꯦꯛꯁꯤꯒꯦ? ꯁꯨꯃꯥꯏꯅ ꯍꯦꯛꯇ ꯌꯦꯛꯁꯤꯜꯂꯛꯑꯒꯦꯀꯣ, ꯀꯕꯛ ꯀꯕꯛ ꯁꯨꯃꯥꯏꯅ꯫ ꯁꯤꯒꯤ ꯃꯊꯛꯀꯤ ꯁꯨꯃꯥꯏꯅ ꯀꯨꯞꯁꯤꯜꯂꯦꯕ, ꯍꯥꯐ ꯁꯤꯂꯤꯟꯗꯔ ꯑꯃꯅ ꯀꯣ꯫ ꯁꯤꯂꯤꯟꯗꯔ ꯇꯪꯈꯥꯏꯒꯤ ꯁꯦꯞꯇ ꯂꯩꯕ ꯑꯃꯅ ꯃꯁꯦ ꯔꯨꯐꯤꯡ ꯇꯧꯁꯤꯜꯂꯦꯕ꯫ ꯌꯥꯝꯅ ꯆꯞ ꯃꯥꯟꯅꯅ ꯌꯦꯛꯄ ꯉꯝꯗ꯭ꯔꯁꯨ ꯁꯤ ꯃꯈꯩꯗꯤ ꯌꯥꯔꯦ, ꯅꯠꯇ꯭ꯔꯥ? ꯑꯗꯨ ꯑꯣꯏꯔꯒꯗꯤ ꯑꯩꯈꯣꯏꯅ ꯀꯩꯅꯣꯁꯦ, ꯁꯤꯒꯤ, ꯑꯩꯒꯤ ꯁꯤꯒꯤ ꯗꯥꯏꯒ꯭ꯔꯥꯝꯁꯤꯒꯤ ꯃꯇꯨꯡ ꯏꯟꯅ ꯂꯩꯔꯤꯕ ꯀꯣ, ꯀꯩꯅꯣꯁꯦ ꯄꯨꯊꯣꯛꯑꯣ ꯍꯥꯏꯔꯦ꯫ ꯃꯥꯒꯤ, ꯅꯪꯒꯤ ꯁꯤꯒꯤ ꯕꯣꯛꯁꯁꯤꯒꯤ ꯃꯅꯨꯡꯁꯤꯗ ꯀꯣ, ꯂꯩꯔꯤꯕ ꯏꯌꯥꯔꯒꯤ ꯚꯣꯂꯨꯝꯁꯦ ꯄꯨꯊꯣꯛꯑꯣ ꯍꯥꯏꯔꯦ꯫ ꯒꯣꯗꯥꯎꯟꯅꯤ ꯃꯥꯅ ꯁꯥꯏꯁꯤ, ꯅꯠꯇ꯭ꯔꯥ? ꯒꯣꯗꯥꯎꯟꯅꯤ, ꯒꯣꯗꯥꯎꯟꯁꯦ ꯀ꯭ꯌꯨꯕꯣꯏꯠꯀꯤ ꯃꯑꯣꯡꯗ ꯁꯥꯕꯅꯤ, ꯃꯊꯛꯇꯅ ꯍꯥꯐ ꯁꯤꯂꯤꯟꯗꯔꯅ ꯔꯨꯐꯤꯡ ꯇꯧꯕꯅꯤ꯫ ꯀꯣ꯫ ꯑꯗꯨꯗꯤ ꯍꯥꯏꯔꯤꯕ ꯒꯣꯗꯥꯎꯟꯁꯤꯒꯤ ꯃꯅꯨꯡꯗ ꯂꯩꯔꯤꯕ ꯅꯨꯡꯁꯤꯠꯀꯤ ꯑꯦꯌꯔꯒꯤ ꯚꯣꯂꯨꯝꯗꯨ ꯄꯨꯊꯣꯛ ꯍꯥꯏ꯫ ꯁꯤꯒꯤ ꯑꯦꯌꯔꯒꯤ ꯚꯣꯂꯨꯝ ꯄꯨꯊꯣꯛꯀꯦ ꯍꯥꯏꯗꯤ ꯑꯩꯈꯣꯏꯗ ꯗꯔꯀꯥꯔ ꯑꯣꯏꯁꯦ ꯀꯩꯅꯣ? ꯑꯩꯈꯣꯏꯅ ꯈꯪꯗꯣꯏꯁꯦ ꯀ꯭ꯌꯨꯕꯣꯏꯗꯀꯤ ꯚꯣꯂꯨꯝꯗꯨꯒ ꯄ꯭ꯂꯁ ꯁꯤꯂꯤꯟꯗꯔꯒꯤ ꯚꯣꯂꯨꯝ, ꯁꯤꯂꯤꯟꯗꯔꯒꯤ ꯚꯣꯂꯨꯝ ꯀꯣ, ꯑꯗꯨꯗ ꯍꯥꯐ ꯁꯤꯂꯤꯟꯗꯔ ꯑꯣꯏꯕꯅꯤꯅ ꯁꯤꯂꯤꯟꯗꯔꯒꯤ ꯚꯣꯂꯨꯝꯗꯨꯗ ꯀꯣ ꯍꯥꯐ ꯑꯣꯏꯔꯦ ꯗꯤꯚꯥꯏꯠ ꯇꯧꯔꯅꯤ꯫ ꯁꯤꯅ ꯑꯩꯈꯣꯏꯅ ꯀꯣ ꯇꯣꯇꯦꯜ ꯚꯣꯂꯨꯝꯗꯣ ꯄꯨꯊꯣꯛꯄ ꯉꯝꯃꯅꯤ꯫ ꯌꯥꯏꯀꯣ? ꯁꯤꯃ ꯂꯩꯔꯦ꯫ ꯇꯣꯇꯦꯜ ꯚꯣꯂꯨꯝ ꯑꯣꯐ the ꯒꯣꯗꯥꯎꯟꯁꯦ volume of the ꯀ꯭ꯌꯨꯕꯣꯏꯗꯇꯨꯒ plus volume of the ꯁꯤꯂꯤꯟꯗꯔꯗꯨꯗ ꯀꯣ ꯕꯥꯏ 2ꯅ ꯇꯧꯔꯀꯥꯟꯗ ꯁꯤꯃ ꯐꯪꯉꯅꯤ ꯌꯥꯝ ꯂꯥꯏꯅ ꯀꯣ꯫ ꯑꯇꯣꯞꯄ ꯑꯃꯅ ꯃꯊꯪꯗ ꯃꯥꯅ ꯄꯨꯊꯣꯛ ꯍꯥꯏꯁꯦ find the cost of roofing꯫ ꯁꯤꯁꯤꯒꯤ ꯀꯣ ꯀꯣꯁ, ꯃꯥꯒꯤ ꯔꯨꯐꯁꯦ ꯁꯦꯝꯕꯒꯤ ꯀꯩꯅꯣꯁꯨ ꯄꯨꯊꯣꯛꯎ ꯍꯥꯏꯔꯤꯕ꯫ ꯌꯨꯝ ꯃꯊꯛ ꯀꯨꯞꯄꯒꯤ ꯀꯣ ꯄꯩꯁꯥꯗꯨꯁꯨ꯫ ꯁꯤ ꯄꯩꯁꯥꯁꯤꯅ ꯀꯌꯥ ꯆꯪꯒꯦ ꯍꯥꯏ ꯀꯥꯟꯗ 500 ꯔꯨꯄꯤꯁ ꯀꯣ, 500 ꯔꯨꯄꯤꯁ ꯆꯪꯉꯦ꯫ ꯀꯩ ꯄꯔ ꯁ꯭ꯀ꯭ꯋꯥꯔ ꯃꯤꯇꯔꯗ, ꯄꯔ ꯀꯣ ꯁ꯭ꯀ꯭ꯋꯥꯔ ꯃꯤꯇꯔꯗ, ꯌꯥꯏꯀꯣ? ꯄꯔ ꯁ꯭ꯀ꯭ꯋꯥꯔ ꯃꯤꯇꯔꯗ 500 ꯆꯪꯉꯦ ꯍꯥꯏ꯫ ꯑꯗꯨꯗꯤ ꯁꯤꯒꯤ ꯁꯤꯂꯤꯟꯗ꯭ꯔꯤꯀꯦꯜꯒꯤ ꯃꯑꯣꯡꯗ ꯂꯩꯔꯤꯕ ꯍꯥꯐ ꯁꯤꯂꯤꯟꯗꯔ, ꯁꯤꯂꯤꯟꯗ꯭ꯔꯤꯀꯦꯜ ꯑꯣꯏꯔꯤꯕ ꯀꯩꯅꯣꯁꯦ, ꯔꯨꯐꯁꯦ, ꯁꯤꯁꯤꯒꯤ ꯑꯩꯈꯣꯏꯅ ꯀꯔꯚ ꯁꯔꯐꯦꯁ ꯑꯦꯔꯤꯌꯥ ꯄꯨꯊꯣꯛꯄ ꯃꯊꯧ ꯇꯥꯕ꯭ꯔꯥ? ꯇꯥꯏꯀꯣ? ꯀꯩꯅꯣ ꯄꯨꯊꯣꯛꯇꯣꯏꯁꯦ? ꯀꯔꯚ ꯁꯔꯐꯦꯁ ꯑꯦꯔꯤꯌꯥ ꯑꯣꯐ ꯀꯣ ꯉꯁꯥꯏꯒꯤ ꯁꯤꯂꯤꯟꯗꯔꯗꯨ ꯄꯨꯊꯣꯛꯇꯣꯏꯅꯦꯕ꯫ ꯍꯥꯏꯔꯤꯕ ꯀꯔꯚ ꯁꯔꯐꯦꯁ ꯑꯦꯔꯤꯌꯥ ꯁꯤꯂꯤꯟꯗꯔꯗꯣ ꯑꯗꯨꯗ 2ꯅ ꯗꯤꯚꯥꯏꯠ ꯇꯧꯊꯣꯛꯑꯗꯤ ꯍꯥꯐ, ꯇꯪꯈꯥꯏ ꯐꯪꯉꯣꯏꯗ꯭ꯔꯥ? ꯇꯪꯈꯥꯏ ꯐꯪꯒꯅꯤꯀꯣ꯫ ꯐꯪꯉꯛꯏꯕ ꯇꯪꯈꯥꯏꯗꯨꯗ ꯁꯤꯒꯤ 500ꯁꯤꯅ ꯃꯜꯇꯤꯄ꯭ꯂꯥꯏ ꯇꯧꯔꯒꯗꯤ ꯉꯁꯥꯏꯒꯤ ꯃꯥꯅ ꯄꯨꯊꯣꯛꯎ ꯍꯥꯏꯔꯤꯕ ꯑꯦꯃꯥꯎꯟꯗꯣ ꯑꯗꯣ ꯑꯩꯈꯣꯏ ꯐꯪꯉꯅꯤꯕ꯫ ꯌꯥꯔꯅꯤꯀꯣ? ꯑꯩꯈꯣꯏ ꯀꯣꯏꯁꯟꯁꯨ ꯒ꯭ꯌꯥꯟ ꯇꯥꯔꯦ, ꯄꯨꯊꯣꯛꯀꯗꯧꯕꯁꯨ ꯈꯪꯉꯦ꯫ ꯑꯗꯨꯕꯨ ꯑꯩꯈꯣꯏꯅ ꯈꯔ ꯁꯤꯒꯤ ꯄꯨꯊꯣꯛꯅꯕ ꯍꯣꯠꯅꯕꯗ ꯆꯪꯒꯗꯧꯕ ꯃꯥꯒꯤ ꯀꯝꯄꯣꯅꯦꯟꯁ ꯍꯥꯏꯒꯗ꯭ꯔꯥ, ꯃꯇꯔꯤꯌꯦꯜꯁ ꯍꯥꯏꯒꯗ꯭ꯔꯥ, ꯈꯔ ꯗꯔꯀꯥꯔ ꯑꯣꯏꯔꯤ꯫ ꯑꯗꯣ ꯑꯩꯈꯣꯏ ꯌꯦꯡꯃꯤꯟꯅꯔꯁꯤ ꯀꯣ꯫ ꯑꯦꯛꯁꯔꯁꯥꯏꯁ 12.4ꯅꯤ꯫ ꯚꯤꯗꯤꯑꯣꯁꯦ ꯃꯌꯦꯛ ꯁꯦꯡꯕ ꯁꯦꯡꯗꯕ ꯑꯗꯨꯝ ꯀꯃꯦꯟ ꯇꯧꯔꯛꯎꯀꯣ ꯃꯌꯥꯝ꯫ ꯑꯦꯛꯁꯔꯁꯥꯏꯁ 12.4ꯅꯤ꯫ ꯑꯗꯨꯒ ꯀꯣꯏꯁꯟ ꯅꯝꯕꯔꯅ 16꯫ ꯌꯥꯏꯀꯣ? ꯁꯣꯂꯨꯁꯟ꯫ Question number 16. ꯌꯦꯡꯉꯨ, ꯐꯥꯔꯁꯇ ꯀꯩꯀꯩ ꯄꯤꯔꯝꯕ ꯌꯦꯡꯉꯁꯤ ꯑꯩꯈꯣꯏ꯫ Here, height of the half cylinder, ꯉꯁꯥꯏꯒꯤ ꯃꯥꯒꯤ ꯍꯥꯐ ꯁꯤꯂꯤꯟꯗꯔꯗꯨꯒꯤ ꯍꯥꯏꯠ ꯄꯤꯔꯝꯕ꯭ꯔꯣ? Radius of the half cylinder ꯀꯣ꯫ ꯑꯣꯀꯦ꯫ ꯌꯦꯡꯉꯨ꯫ ꯍꯣꯔꯦꯟ ꯑꯩꯈꯣꯏꯅ ꯁꯤꯒꯤ ꯃꯊꯛ ꯀꯨꯞꯄꯤꯕ ꯁꯤꯁꯤꯒꯤ ꯀꯩꯅꯣꯁꯤꯒꯤ ꯍꯥꯐ ꯁꯤꯂꯤꯟꯗꯔꯁꯦ, ꯁꯤꯒꯤ ꯃꯥꯒꯤ ꯀꯔꯚ ꯁꯔꯐꯦꯁ ꯑꯦꯔꯤꯌꯥ ꯄꯨꯊꯣꯛꯀꯦ ꯍꯥꯏꯔꯗꯤ ꯑꯩꯈꯣꯏꯗ ꯍꯥꯏꯠ ꯗꯔꯀꯥꯔ ꯑꯣꯏꯒꯅꯤ ꯅꯠꯇ꯭ꯔꯥ? ꯑꯗꯨꯗꯤ ꯍꯥꯏꯠ ꯑꯣꯐ the ꯀꯣ, ꯍꯥꯐ ꯁꯤꯂꯤꯟꯗꯔ, ꯍꯥꯐ ꯁꯤꯂꯤꯟꯗꯔ ꯀꯣ, equal to height of the half cylinder. ꯁꯤꯒꯤ ꯁꯤꯂꯤꯟꯗꯔꯁꯤꯒꯤ ꯑꯋꯥꯡꯕ ꯃꯤꯟꯁ ꯁꯤ ꯁꯤꯂꯤꯟꯗꯔꯁꯤꯒꯤ ꯑꯁꯥꯡꯕ ꯍꯥꯏꯕꯅꯤ꯫ ꯁꯤꯂꯤꯟꯗꯔꯁꯤꯒꯤ ꯑꯁꯥꯡꯕꯗꯨꯗꯤ ꯀꯅꯥꯒ ꯃꯥꯟꯅꯒꯅꯤ ꯀꯣ? ꯁꯤꯒ ꯆꯞ ꯃꯥꯟꯅꯔꯅꯤ, ꯉꯁꯥꯏꯒꯤ ꯀ꯭ꯌꯨꯕꯣꯏꯗꯇꯣ ꯑꯗꯨꯒꯤ ꯂꯦꯡꯗꯨꯒ꯫ ꯆꯨꯝꯃꯦꯀꯣ? ꯑꯗꯨꯗꯤ ꯁꯤꯗꯩ ꯀ꯭ꯌꯨꯕꯣꯏꯗꯀꯤ ꯂꯦꯡꯗꯨꯒ ꯃꯥꯟꯅꯔꯦ, ꯑꯗꯨꯗꯤ 63 ꯃꯤꯇꯔ ꯄꯤꯔꯦ ꯀꯣ꯫ ꯑꯗꯨꯒ ꯔꯦꯗꯤꯌꯁ ꯑꯃꯨꯛ ꯌꯦꯡꯁꯤ꯫ ꯔꯦꯗꯤꯌꯁ ꯀꯣ, ꯁꯤꯂꯤꯟꯗꯔꯒꯤ ꯑꯩꯈꯣꯏꯅ ꯀꯔꯚ ꯁꯔꯐꯦꯁ ꯑꯦꯔꯤꯌꯥ ꯄꯨꯊꯣꯛꯑꯗꯤ ꯔꯦꯗꯤꯌꯁꯁꯨ ꯆꯪꯗꯣꯔꯤ ꯅꯠꯇ꯭ꯔꯥ? Radius of half cylinder, radius of half cylinder equal to ꯀꯣ, ꯔꯦꯗꯤꯌꯁ ꯁꯣꯝ ꯅꯥꯀꯟꯒꯤ ꯑꯄꯥꯛꯄꯁꯦ, ꯑꯄꯥꯛꯄꯁꯦ ꯄꯤꯔꯝꯃꯤꯁꯦ 28ꯅꯤ꯫ ꯁꯤ ꯃꯊꯛꯇ ꯀꯨꯞꯄꯛꯏꯅꯤ, ꯁꯤꯅ ꯗꯥꯏꯃꯦꯇꯔ ꯑꯣꯏꯗꯣꯏꯅꯤ꯫ ꯆꯨꯝꯃꯦꯀꯣ? ꯗꯥꯏꯃꯦꯇꯔ ꯑꯣꯏꯔꯒꯗꯤ 28ꯁꯤꯗ ꯗꯤꯚꯥꯏꯠ ꯕꯥꯏ 2ꯅ ꯗꯤꯚꯥꯏꯠ ꯇꯧꯔꯒꯗꯤ 14 ꯃꯤꯇꯔꯁꯦ ꯇꯥꯔꯦ ꯀꯣ꯫ ꯁꯤꯂꯤꯟꯗꯔꯒꯤꯗꯤ ꯑꯩꯈꯣꯏ ꯍꯥꯏꯠꯁꯨ ꯐꯪꯉꯦ, ꯑꯗꯨꯒ ꯃꯥꯒꯤ ꯗꯥꯏꯃꯦꯇꯔꯁꯨ ꯐꯪꯉꯦ꯫ ꯑꯗꯨꯗꯤ ꯑꯍꯥꯟꯕꯗ ꯑꯩꯈꯣꯏ ꯚꯣꯂꯨꯝ ꯍꯥꯟꯅ ꯄꯨꯊꯣꯛꯑꯁꯤ꯫ ꯅꯥꯎ ꯅꯥꯎ ꯀꯔꯤ ꯄꯨꯊꯣꯛꯇꯣꯏꯅꯣ? ꯚꯣꯂꯨꯝ ꯑꯣꯐ the godown ꯀꯣ, ꯚꯣꯂꯨꯝ ꯑꯣꯐ the godown ꯄꯨꯊꯣꯛꯑꯁꯤ꯫ Volume of godown. Volume of, ꯑꯣꯍꯣ꯫ ꯁ꯭ꯄꯦꯂꯤꯡꯁꯦ ꯏꯕꯁꯦ ꯑꯗꯨꯝ ꯍꯟꯖꯤꯟ ꯍꯟꯖꯤꯟ ꯁꯣꯏꯔꯦ, ꯁꯥꯏꯠꯇ ꯌꯥꯝ ꯂꯥꯡꯉꯛꯄꯁꯦꯀꯣ꯫ Volume of the godown, volume of the godown, volume of the godownꯁꯦ equal to ꯀꯅꯥ ꯀꯅꯥ ꯃꯥꯟꯅꯅꯦꯕ? ꯚꯣꯂꯨꯝ ꯑꯣꯐ ꯀ꯭ꯌꯨꯕꯣꯏꯗꯇꯨꯒ ꯄ꯭ꯂꯁ ꯚꯣꯂꯨꯝ ꯑꯣꯐ ꯍꯥꯐ ꯁꯤꯂꯤꯟꯗꯔꯗꯨꯒꯀꯣ꯫ Volume of cuboid, cuboid ꯍꯥꯏꯀꯣ꯫ ꯚꯣꯂꯨꯝ ꯑꯣꯐ ꯀ꯭ꯌꯨꯕꯣꯏꯗ ꯑꯗꯨꯒ plus volume of half cylinder, half cylinder ꯑꯅꯤꯁꯤ ꯃꯥꯟꯅꯔꯅꯤ꯫ ꯌꯥꯔꯦꯀꯣ? ꯑꯗꯨꯗꯤ ꯏꯀ꯭ꯋꯦꯜ ꯇꯨ ꯚꯣꯂꯨꯝ ꯑꯣꯐ ꯀ꯭ꯌꯨꯕꯣꯏꯗꯇꯤ ꯃꯥꯒꯤ ꯐꯣꯔꯃꯨꯂꯥꯗꯤ ꯂꯦꯡ ꯏꯟꯇꯨ ꯕ꯭ꯔꯦꯗ ꯏꯟꯇꯨ ꯍꯥꯏꯠꯅꯤ ꯀꯣ꯫ ꯂꯦꯡ ꯏꯟꯇꯨ ꯕ꯭ꯔꯦꯗ ꯏꯟꯇꯨ ꯍꯥꯏꯠꯅꯤ꯫ Plus volume of half cylinder ꯍꯥꯏꯔꯒꯗꯤ ꯀꯣ, ꯁꯤꯂꯤꯟꯗꯔꯒꯤ ꯃꯥꯒꯤ ꯚꯣꯂꯨꯝ ꯄꯨꯊꯣꯛꯄꯒꯤ ꯀꯩꯅꯣꯗꯤ ꯄꯥꯏ ꯑꯥꯔ ꯁ꯭ꯀ꯭ꯋꯥꯔ ꯑꯩꯆꯅꯤ꯫ ꯆꯨꯝꯃꯤꯀꯣ? ꯑꯣꯀꯦ, ꯑꯩꯆꯅꯦ꯫ ꯁꯤꯁꯤꯗ ꯏꯟꯇꯨ ꯀꯅꯥ ꯂꯥꯛꯄ? ꯍꯥꯏꯗꯤ ꯗꯤꯚꯥꯏꯗꯦꯗ ꯕꯥꯏ 2 ꯇꯧꯗꯣꯏꯅꯤ ꯀꯣ, 1 ꯕꯥꯏ 2 ꯍꯥꯞꯄꯒꯦ꯫ ꯁꯤꯃ ꯂꯩ꯫ ꯁꯤꯗ ꯑꯩꯈꯣꯏꯅ ꯍꯥꯏꯠꯁꯤ, ꯁꯤ ꯍꯥꯏꯠꯁꯤꯒ ꯁꯤꯒꯤ ꯍꯥꯏꯠꯁꯤꯒ ꯈꯦꯠꯅꯩ, ꯈꯦꯠꯅꯗ꯭ꯔꯥ? ꯑꯗꯨꯗꯤ ꯁꯤꯂꯤꯟꯗꯔꯒꯤ ꯍꯥꯏꯠꯇꯣ, ꯁꯤꯂꯤꯟꯗꯔꯒꯤ ꯍꯥꯏꯠꯁꯦ ꯑꯩꯈꯣꯏ ꯀꯩꯅꯣ ꯑꯣꯏꯍꯜꯂꯝꯃꯁꯤ꯫ ꯁꯤꯂꯤꯟꯗꯔꯒꯤ ꯍꯥꯏꯠ, ꯁꯤꯂꯤꯟꯗꯔꯒꯤ ꯍꯥꯏꯠꯁꯦ ꯑꯩ H1 ꯏꯔꯝꯒꯦ꯫ ꯌꯥꯏꯀꯣ? ꯁꯤꯂꯤꯟꯗꯔ ꯍꯥꯏꯠꯁꯦ H1 ꯏꯔꯝꯒꯦ꯫ ꯑꯗꯨꯗꯤ ꯁꯨꯃꯥꯏꯅ ꯂꯩꯔꯦ꯫ ꯀꯃꯟ ꯑꯣꯏꯕ ꯈꯣꯠꯄ ꯀꯩꯝꯇ ꯂꯩꯇꯔꯦ꯫ ꯆꯨꯝꯕ꯭ꯔꯥ? ꯀꯣ, ꯁꯤꯒꯤ ꯂꯦꯡꯁꯤꯒ ꯁꯤꯒꯤ ꯍꯥꯏꯠꯁꯤꯒ ꯃꯥꯟꯅꯗꯣꯏꯅꯤ꯫ ꯁꯤ ꯈꯛꯇꯅꯤ ꯃꯥꯟꯅꯒꯗꯧꯕ꯫ ꯑꯇꯩꯗꯤ ꯀꯃꯟ ꯑꯣꯏꯕ ꯀꯩꯝꯇ ꯌꯥꯎꯗ꯭ꯔꯦ꯫ ꯄꯨꯂꯞ ꯁꯤꯟꯖꯤꯜꯂꯁꯤ, ꯑꯗꯨ ꯀꯛꯊꯠꯅꯕ ꯌꯥꯕ ꯀꯛꯊꯠꯅꯔꯁꯤꯀꯣ꯫ ꯂꯦꯡꯗꯤ 63 ꯏꯟꯇꯨ ꯕ꯭ꯔꯦꯗꯇꯤ 28 ꯏꯟꯇꯨ ꯑꯩꯆꯇꯤ 5 ꯀꯣ, ꯏꯟꯇꯨ 1 ꯕꯥꯏ 2 ꯏꯟꯇꯨ ꯄꯥꯏꯗꯤ 22 ꯕꯥꯏ 7 ꯏꯟꯇꯨ ꯑꯥꯔ ꯁ꯭ꯀ꯭ꯋꯥꯔ꯫ ꯑꯥꯔꯗꯤ ꯀꯌꯥꯅꯣ? 14 ꯀꯣ, 14 ꯏꯟꯇꯨ 14 ꯑꯥꯔ ꯁ꯭ꯀ꯭ꯋꯥꯔ ꯑꯣꯏꯕꯒꯤ ꯏꯟꯇꯨ H1ꯗꯤ 63꯫ ꯌꯥꯔꯦꯀꯣ? ꯁꯤ ꯃꯈꯩ꯫ ꯔꯤꯆꯦꯛ ꯑꯝꯇꯪ ꯇꯧꯁꯤ꯫ L 63, breadth 28, H 5 ꯁꯤ ꯂꯩꯔꯦ꯫ ꯑꯣꯀꯦ, ꯁꯤꯗ ꯑꯃ ꯁꯣꯏꯔꯝꯃꯦ ꯇꯨ꯫ ꯄ꯭ꯂꯁ ꯑꯣꯏꯒꯗꯧꯕꯀꯣ, ꯁꯤ ꯄ꯭ꯂꯁ꯫ 1 ꯕꯥꯏ 2 ꯂꯩꯔꯦ, ꯄꯥꯏꯒꯤ 22 ꯕꯥꯏ 7, R ꯁ꯭ꯀ꯭ꯋꯥꯔꯗꯤ 14 ꯏꯟꯇꯨ 14 ꯂꯩꯔꯦ, H 163꯫ ꯆꯨꯝꯃꯦꯀꯣ? ꯑꯗꯨꯗꯤ ꯀꯛꯅꯕ ꯌꯥꯕ ꯈꯔ ꯀꯛꯊꯠꯁꯤ꯫ 2ꯅ 22ꯗ ꯀꯛꯑꯗꯤ 11 ꯇꯥꯔꯦ, 7ꯅ 14ꯗ ꯀꯛꯑꯗꯤ 2 ꯐꯪꯉꯅꯤ꯫ ꯁꯤ ꯃꯈꯩ ꯂꯩꯔꯦ ꯀꯣ꯫ ꯑꯗꯨꯗꯤ ꯏꯀ꯭ꯋꯦꯜ ꯇꯨ ꯑꯩꯈꯣꯏꯅ ꯗꯤꯚꯥꯏꯠ ꯇꯧꯒꯗꯕ, ꯃꯜꯇꯤꯄ꯭ꯂꯤꯀꯦꯁꯟ ꯇꯧꯒꯗꯣꯏꯁꯤ ꯌꯥꯝ ꯌꯥꯝꯃꯦ꯫ ꯑꯩ ꯀꯥꯜꯀꯨꯂꯦꯇꯔ ꯌꯨꯁ ꯇꯧꯒꯦ, ꯌꯦꯡꯁꯤ꯫ 63 ꯏꯟꯇꯨ 28 ꯀꯣ, ꯏꯟꯇꯨ 5 ꯏꯀ꯭ꯋꯦꯜ ꯇꯨ ꯀꯌꯥ ꯇꯥꯕ? 72 ꯀꯣ, 7245 ꯇꯥꯕ꯫ ꯑꯃꯨꯛꯇꯪꯒ ꯌꯦꯡꯁꯤꯀꯣ꯫ ꯁꯦ, 63ꯁꯤꯗ ꯏꯟꯇꯨ 28ꯅ ꯍꯥꯟꯅ ꯇꯧꯊꯣꯛꯑꯁꯤ꯫ ꯀꯌꯥ ꯇꯥꯔꯕ ꯌꯦꯡꯉꯣ, ꯏꯀ꯭ꯋꯦꯜ ꯇꯨ ꯁꯤ ꯇꯥꯔꯦ ꯀꯣ, 1764 ꯀꯣ, ꯏꯟꯇꯨ 5 ꯁꯨꯃꯥꯏꯅ ꯊꯝꯃꯣ꯫ ꯈꯤꯇꯪꯈꯛ ꯄꯨꯟꯅ ꯇꯧꯁꯤꯟꯗꯕꯗ ꯀꯣ, ꯑꯗꯨꯒ ꯄ꯭ꯂꯁ ꯀꯣ, 11 2ꯖ ꯀꯌꯥꯅꯣ? 22 ꯀꯣ, 11 2ꯖ 22 ꯄ꯭ꯂꯁ 14ꯒ 63ꯒ ꯑꯃꯨꯛ ꯃꯜꯇꯤꯄ꯭ꯂꯥꯏ ꯇꯧꯊꯣꯛꯁꯤ꯫ 14ꯒ 63ꯒ ꯀꯣ, 14 ꯏꯟꯇꯨ 63 ꯏꯀ꯭ꯋꯦꯜ ꯇꯨ 14ꯒ 63ꯒ ꯃꯜꯇꯤꯄ꯭ꯂꯥꯏ ꯇꯧꯊꯣꯛꯑꯦ, 882 ꯇꯥꯔꯦ꯫ ꯁꯤꯗꯩꯁꯦ ꯄ꯭ꯂꯁ ꯅꯠꯇꯦ, ꯁꯤꯁꯦ ꯏꯟꯇꯨꯅꯤ ꯀꯣ꯫ ꯑꯗꯨꯗꯤ ꯑꯃꯨꯛ ꯌꯦꯡꯉꯣ꯫ ꯀꯌꯥ ꯇꯥꯔꯒꯦ ꯑꯃꯨꯛ ꯌꯦꯡꯁꯤ꯫ 1764ꯁꯦ ꯁꯤꯁꯤꯗ ꯏꯟꯇꯨ 5ꯅ ꯇꯧꯔꯦꯕ, ꯏꯀ꯭ꯋꯦꯜ ꯇꯨ 88 ꯀꯣ, 8820 ꯁꯤ ꯇꯥꯔꯦ꯫ ꯆꯨꯝꯕ꯭ꯔꯥ? ꯀꯣ, ꯀꯥꯜꯀꯨꯂꯦꯇꯔꯅ ꯇꯧꯕꯅꯤ, ꯆꯨꯝꯃꯝꯃꯅꯤ ꯅꯠꯇ꯭ꯔꯥ? ꯑꯗꯨꯒ ꯑꯃꯅ 882ꯁꯦ ꯁꯤꯗ ꯏꯟꯇꯨ 22ꯅ ꯑꯃꯨꯛ ꯃꯜꯇꯤꯄ꯭ꯂꯥꯏ ꯇꯧꯊꯣꯛꯑꯣ, ꯀꯌꯥ ꯇꯥꯔꯦ? 19404 ꯄ꯭ꯂꯁ 19 ꯀꯣ, 404 ꯁꯨꯃꯥꯏꯅ ꯇꯥꯔꯦ꯫ ꯑꯗꯨꯗꯤ ꯍꯥꯏꯔꯤꯕ ꯑꯅꯤꯁꯦ ꯑꯩꯈꯣꯏ ꯄ꯭ꯂꯁ ꯇꯧꯁꯤꯜꯂꯁꯤ ꯀꯣ꯫ 0ꯒ 4ꯒ 1, 2, 3, 4꯫ ꯁꯤ ꯁꯨꯝ ꯇꯧꯁꯤꯜꯂꯁꯤꯁꯦ ꯊꯨꯅꯕ ꯀꯣ꯫ ꯄ꯭ꯂꯁ 8820 equal to 28,224꯫ ꯁꯨꯃꯥꯏꯅ ꯇꯥꯏ꯫ 28,224꯫ ꯃꯥꯒꯤ ꯚꯣꯂꯨꯝꯅꯤ ꯄꯨꯊꯣꯛꯏꯁꯤ ꯅꯠꯇ꯭ꯔꯥ? ꯚꯣꯂꯨꯝ ꯄꯨꯊꯣꯛꯄ ꯑꯣꯏꯔꯒꯗꯤ ꯀꯩ ꯂꯩꯔꯅꯤ? ꯃꯥꯒꯤ ꯀꯩꯅꯣꯗꯣ, ꯑꯩꯈꯣꯏꯒꯤ ꯌꯨꯅꯤꯠꯇꯣ ꯀꯌꯥꯅꯣ? ꯌꯨꯅꯤꯠꯇꯣ ꯃꯤꯇꯔꯗ ꯄꯤꯔꯝꯃꯤꯀꯣ, ꯑꯗꯨꯗꯤ ꯃꯤꯇꯔ ꯀ꯭ꯌꯨꯕ꯫ ꯌꯥꯔꯦꯅꯦ꯫ ꯑꯩꯈꯣꯏꯅ ꯉꯁꯥꯏꯒꯤ ꯁꯤꯒꯤ ꯒꯣꯗꯥꯎꯟꯁꯦ, ꯒꯣꯗꯥꯎꯟꯁꯤꯒꯤ ꯃꯅꯨꯡꯗ ꯂꯩꯒꯗꯧꯕ, ꯆꯟꯒꯗꯧꯕ ꯑꯦꯌꯔꯒꯤ, ꯅꯨꯡꯁꯤꯠꯀꯤ ꯃꯥꯒꯤ ꯚꯣꯂꯨꯝꯗꯨ ꯄꯨꯊꯣꯛꯑꯣ ꯍꯥꯏ꯫ ꯚꯣꯂꯨꯝꯗꯣ ꯍꯧꯖꯤꯛ ꯑꯩꯈꯣꯏ ꯄꯨꯊꯣꯛꯑꯦ꯫ ꯚꯣꯂꯨꯝꯗꯣ ꯀꯃꯥꯏꯅ ꯄꯨꯊꯣꯛꯈꯤꯕꯅꯣ? ꯀ꯭ꯌꯨꯕꯣꯏꯗꯀꯤ ꯚꯣꯂꯨꯝꯗꯨꯒ ꯄ꯭ꯂꯁ ꯍꯥꯐ ꯁꯤꯂꯤꯟꯗꯔꯒꯤ ꯚꯣꯂꯨꯝꯗꯨꯒ ꯄꯨꯜꯂꯀꯥꯟꯗ ꯑꯩꯈꯣꯏ ꯍꯧꯖꯤꯛꯁꯤꯗ 28224 ꯇꯥꯔꯦꯀꯣ꯫ ꯀꯥꯜꯀꯨꯂꯦꯁꯟꯁꯦ ꯈꯔ ꯆꯥꯎꯒꯅꯤ ꯑꯉꯥꯡꯁꯥ꯫ ꯑꯩꯅ ꯀꯥꯜꯀꯨꯂꯦꯇꯔ ꯁꯤꯖꯤꯟꯅꯔꯦ꯫ ꯅꯣꯏꯗꯤ ꯍꯌꯦꯡ ꯑꯦꯛꯖꯥꯝꯗ ꯀꯥꯜꯀꯨꯂꯦꯇꯔ ꯁꯤꯖꯤꯟꯅꯕ ꯌꯥꯗ꯭ꯔꯒꯗꯤ, ꯈꯤꯇꯪ ꯆꯦꯛꯁꯤꯟꯅ ꯍꯣꯠꯇ꯭ꯔꯒꯗꯤ ꯌꯥꯝ ꯁꯣꯏꯅꯤꯀꯣ꯫ ꯑꯣꯀꯦ꯫ ꯑꯗꯨꯗꯤ ꯍꯧꯖꯤꯛ ꯑꯩꯈꯣꯏ ꯁꯤꯗ ꯑꯪꯀ ꯂꯣꯏꯗꯔꯤꯀꯣ꯫ ꯃꯊꯪꯗ, also find the cost of roofing at the rate of 500 per square meter ꯍꯥꯏꯕ ꯀꯣ꯫ ꯁꯤꯒꯤ ꯔꯨꯐꯤꯡ ꯇꯧꯕꯁꯦ, ꯌꯨꯝ ꯃꯊꯛ ꯀꯨꯞꯄꯁꯦ, ꯑꯁꯤꯒꯤ ꯑꯄꯨꯟꯕ ꯆꯪꯒꯗꯧꯕ ꯄꯩꯁꯥꯗꯨ ꯄꯨꯊꯣꯛꯑꯣ ꯍꯥꯏꯕꯅꯦꯕ꯫ ꯑꯗꯨꯗꯤ ꯁꯤꯒꯤ ꯑꯄꯨꯟꯕ ꯄꯩꯁꯥ ꯄꯨꯊꯣꯛꯀꯦ ꯍꯥꯏꯗꯤ ꯑꯩꯈꯣꯏ ꯁꯤꯒꯤ ꯑꯦꯔꯤꯌꯥ ꯄꯨꯊꯣꯛꯑꯣꯏꯗ꯭ꯔꯥ? ꯄꯨꯊꯣꯛꯀꯅꯤ꯫ ꯁꯤꯒꯤ ꯑꯦꯔꯤꯌꯥꯁꯤꯗꯤ ꯀꯔꯤꯅꯣ? ꯍꯥꯐ ꯁꯤꯂꯤꯟꯗꯔꯒꯤ ꯑꯦꯔꯤꯌꯥꯅꯤ꯫ ꯍꯥꯐ ꯁꯤꯂꯤꯟꯗꯔꯒꯤ ꯑꯦꯔꯤꯌꯥ ꯄꯨꯊꯣꯛꯀꯦ ꯍꯥꯏꯗꯤ ꯁꯤꯂꯤꯟꯗꯔꯒꯤ ꯑꯦꯔꯤꯌꯥꯗꯨ ꯁꯔꯐꯦꯁ, ꯀꯩꯅꯣ, ꯑꯩꯈꯣꯏꯒꯤ ꯀꯔꯚ ꯁꯔꯐꯦꯁ ꯑꯦꯔꯤꯌꯥ ꯑꯣꯐ ꯁꯤꯂꯤꯟꯗꯔꯗꯨ ꯄꯨꯊꯣꯛꯑꯀꯥꯟꯗ 2ꯅ ꯗꯤꯚꯥꯏꯠ ꯇꯧꯔꯒ ꯐꯪꯒꯅꯤ꯫ ꯐꯪꯉꯛꯏꯕ ꯑꯦꯔꯤꯌꯥꯗꯨꯗ 500ꯁꯤꯅ ꯃꯜꯇꯤꯄ꯭ꯂꯥꯏ ꯇꯧꯁꯤꯜꯂꯒ ꯌꯥꯔꯅꯤꯀꯣ꯫ ꯑꯣꯀꯦ, ꯑꯗꯨꯗꯤ ꯑꯩꯈꯣꯏ ꯌꯦꯡꯉꯁꯤ ꯁꯤꯗ꯫ ꯑꯣꯀꯦ꯫ ꯀ꯭ꯋꯦꯁꯆꯟ ꯅꯝꯕꯔ ꯍꯣꯠꯂꯤꯁꯦ ꯀ꯭ꯋꯦꯁꯆꯟ ꯅꯝꯕꯔ 16ꯅꯤ꯫ ꯀꯟꯇꯤꯅ꯭ꯌꯨ ꯇꯧꯔꯛꯄꯀꯣ꯫ ꯈꯔ ꯌꯦꯡꯉꯣ ꯑꯗꯨꯗꯤ꯫ Curved surface area of half cylinder ꯄꯨꯊꯣꯛꯁꯤ꯫ And curved surface ꯄꯪꯁꯣꯏꯗ ꯁꯣꯏꯒꯦ ꯇꯧꯏꯁꯦ ꯏꯕꯁꯤꯗꯁꯨ꯫ Curved surface area of, curved surface area of half cylinder. Half curved surface area of half cylinder ꯀꯣ꯫ Curved surface area of half cylinderꯒꯤ ꯐꯣꯔꯃꯨꯂꯥꯗꯤ equal to ꯀꯌꯥ ꯑꯣꯏꯔꯅꯤ? ꯁꯤꯂꯤꯟꯗꯔꯒꯤ ꯑꯩꯈꯣꯏꯒꯤ ꯐꯣꯔꯃꯨꯂꯥ ꯀꯩꯅꯣ ꯄꯨꯊꯣꯛꯀꯦ ꯍꯥꯏꯗꯤ ꯇ꯭ꯋꯥꯏꯁ ꯄꯥꯏ RH ꯅꯤ, ꯇ꯭ꯋꯥꯏꯁ ꯄꯥꯏ RH ꯅꯤ ꯀꯣ꯫ ꯁꯤꯗ ꯑꯩꯈꯣꯏꯅ ꯍꯥꯐ ꯑꯣꯏꯍꯟꯒꯦ ꯍꯥꯏꯗꯤ 1/2ꯅ ꯃꯜꯇꯤꯄ꯭ꯂꯥꯏ ꯇꯧꯕ ꯅꯠꯇ꯭ꯔꯒꯅ 2ꯅ ꯗꯤꯚꯥꯏꯠ ꯇꯧꯔꯀꯥꯟꯗ ꯃꯥꯒꯤ ꯇꯪꯈꯥꯏꯗꯣ ꯐꯪꯉꯅꯤ꯫ ꯆꯨꯝꯃꯤꯀꯣ? ꯀꯌꯥ? ꯑꯗꯨꯗꯤ ꯄꯥꯏꯒꯤ ꯚꯦꯂꯨ, Rꯒꯤ ꯚꯦꯂꯨ, Hꯀꯤ ꯚꯦꯂꯨ ꯑꯩꯈꯣꯏ ꯂꯣꯏꯅ ꯍꯥꯞꯆꯤꯜꯂꯁꯤ꯫ ꯁꯤꯂꯤꯟꯗꯔꯒꯤ ꯍꯥꯏꯠ ꯍꯥꯏꯕꯅꯤ, H1 ꯑꯣꯏꯒꯗꯣꯏꯅꯤ꯫ ꯆꯨꯝꯃꯤꯀꯣ? ꯑꯗꯨꯗꯤ 2 ꯏꯟꯇꯨ ꯀꯣ, ꯁꯤꯗ ꯑꯃꯁꯨ ꯌꯥꯝ ꯂꯥꯏꯕ ꯑꯃꯁꯨ ꯂꯩꯔꯦ꯫ ꯁꯤꯒꯤ 2ꯁꯦ, ꯁꯤꯒꯤ 2ꯁꯦ ꯀꯛꯊꯠꯅꯒꯦ ꯌꯥꯔꯦ꯫ ꯑꯗꯨꯗꯤ ꯄꯥꯏ RH ꯈꯛꯇ ꯉꯥꯏꯔꯅꯤ ꯀꯣ, ꯄꯥꯏ RH ꯈꯛꯇ ꯉꯥꯏꯔꯦ꯫ ꯑꯗꯨꯗꯤ ꯄꯥꯏꯒꯤ ꯚꯦꯂꯨꯗꯤ 22/7 ꯏꯟꯇꯨ Rꯒꯤ ꯚꯦꯂꯨꯗꯤ ꯉꯁꯥꯏ ꯑꯩꯈꯣꯏ ꯁꯤꯗ ꯄꯤꯈꯔꯦ꯫ Rꯒꯤ ꯚꯦꯂꯨꯁꯤꯅ 14 ꯑꯗꯨꯒ 63 ꯀꯣ꯫ Rꯒꯤ ꯚꯦꯂꯨꯁꯦ 14 ꯏꯟꯇꯨ H1ꯅ 63 ꯀꯣ꯫ ꯑꯗꯨꯗꯤ 7ꯁꯤꯅ 14ꯗ ꯀꯛꯊꯠꯂꯁꯤ, ꯀꯌꯥ ꯇꯥꯔꯦ? 7 2ꯖ 14꯫ ꯁꯤꯃ ꯂꯩꯔꯦ꯫ ꯑꯗꯨꯗꯤ ꯏꯀ꯭ꯋꯦꯜ ꯇꯨ ꯃꯜꯇꯤꯄ꯭ꯂꯤꯀꯦꯁꯟ, ꯃꯜꯇꯤꯄ꯭ꯂꯥꯏ ꯇꯧꯊꯣꯛꯑꯣ꯫ 22ꯒ 2ꯒꯗꯤ 44 ꯂꯩꯔꯅꯤ, ꯏꯟꯇꯨ 63 ꯀꯣ꯫ ꯑꯗꯨ 63ꯁꯤꯗ 44ꯁꯤꯅ ꯃꯜꯇꯤꯄ꯭ꯂꯥꯏ ꯇꯧꯔꯗꯤ 4 3ꯖ 12, 1 ꯀꯦꯔꯤ, 4 6ꯖ 24, 25꯫ ꯆꯨꯝꯕ꯭ꯔꯥ? 4 3ꯖ 12, 4 6ꯖ 24, 25 ꯀꯣ꯫ 252, 2772 ꯍꯥꯏꯅ ꯇꯥꯔꯦ ꯀꯣ꯫ 2772꯫ ꯑꯦꯔꯤꯌꯥ ꯍꯥꯏꯕꯅꯤꯅ ꯀꯔꯤ ꯑꯣꯏꯔꯅꯤ? ꯀꯣ, ꯃꯤꯇꯔꯅꯤ, ꯃꯤꯇꯔ, ꯁ꯭ꯀ꯭ꯋꯥꯔ ꯃꯤꯇꯔ ꯑꯣꯏꯔꯅꯤ꯫ ꯀꯣ, ꯁ꯭ꯀ꯭ꯋꯥꯔ ꯃꯤꯇꯔ꯫ ꯌꯥꯔꯦꯀꯣ? ꯑꯗꯨꯗꯤ ꯂꯥꯁꯇ ꯑꯩꯈꯣꯏꯅ ꯄꯨꯊꯣꯛꯇꯣꯏꯁꯦ hence, cost of the ꯔꯨꯐꯇꯨꯅꯤ ꯄꯨꯊꯣꯛꯇꯣꯏꯁꯦ꯫ ꯀꯣ, ꯑꯗꯨꯗꯤ hence the cost of roof, ꯀꯣ, cost of roof ꯇꯣ equal to 500 into 2772, ꯀꯣ, 500 into 2772. 500 into 2772. ꯑꯗꯨꯗꯤ ꯑꯅꯤꯁꯦ ꯃꯜꯇꯤꯄ꯭ꯂꯥꯏ ꯇꯧꯊꯣꯛꯑꯗꯤ ꯀꯌꯥ ꯇꯥꯔꯅꯤ? ꯐꯅꯌꯥꯝ ꯆꯥꯎꯅ ꯇꯥꯔꯝꯃꯅꯤ ꯅꯠꯇ꯭ꯔꯥ? ꯁꯤꯒꯤ ꯖꯤꯔꯣ ꯑꯅꯤꯁꯤꯃ ꯂꯩꯔꯦ꯫ ꯑꯗꯨꯗꯤ ꯑꯩꯈꯣꯏ ꯃꯜꯇꯤꯄ꯭ꯂꯥꯏ ꯇꯧꯕ ꯈꯣꯠꯄ ꯁꯣꯏꯕ ꯀꯩꯝ ꯂꯩꯇꯦꯀꯣ꯫ ꯁꯤꯒꯤꯁꯦ ꯂꯣꯏ ꯆꯨꯝꯈ꯭ꯔꯦ꯫ ꯑꯗꯨꯗꯤ ꯑꯅꯤꯁꯦ ꯃꯜꯇꯤꯄ꯭ꯂꯥꯏ ꯇꯧꯔꯛꯑꯗꯤ ꯀꯣ, ꯁꯤ ꯂꯩꯔꯅꯤ꯫ 2 5 ꯖ 10 ꯑꯃꯃꯨꯛ ꯂꯥꯛꯑꯦ, ꯆꯟꯗ꯭ꯔꯦ ꯏꯕ꯫ 2 5 ꯖ 10, 1 carry, 5 7 is 35꯫ ꯁꯤꯗ ꯀꯣꯛ ꯇꯧꯔꯁꯤꯁꯦ ꯅꯨꯡꯉꯥꯏꯅ꯫ 2772 into 500 equal to ꯀꯌꯥ ꯇꯥꯔꯦ? 138 ꯀꯣ, 1386, 1386000 ꯁꯤ ꯔꯨꯄꯤꯁ ꯀꯣ꯫ ꯁꯤꯗ ꯃꯥꯒꯤ ꯌꯨꯝ ꯃꯊꯛ ꯀꯨꯞꯄꯒꯤ ꯄꯩꯁꯥꯗꯣ ꯁꯤ ꯃꯈꯩ ꯆꯪꯒꯅꯤ ꯍꯥꯏꯔꯦ꯫ ꯌꯥꯝ ꯆꯪꯉꯤꯀꯣ꯫ 1, 2 ꯂꯥꯈ, 13 ꯂꯥꯈꯁꯃꯨꯛ ꯆꯪꯕ ꯃꯥꯜꯂꯦ꯫ 13 lakhs and 86,000꯫ ꯁꯨꯃꯥꯏꯅ ꯁꯤꯗ ꯑꯩꯈꯣꯏ ꯀꯣꯏꯁꯟ ꯅꯝꯕꯔ 16ꯁꯦ ꯂꯣꯏꯁꯤꯜꯂꯦ꯫ ꯌꯥꯅꯤꯀꯣ? ꯁꯤꯟꯖꯤꯟꯒꯦꯁꯨ ꯁꯤꯟꯖꯤꯜꯂꯣ, ꯑꯗꯨꯒ ꯈꯪꯗꯕ ꯌꯥꯎꯔꯒꯁꯨ ꯃꯔꯛꯇ ꯑꯩꯈꯣꯏ ꯁꯟꯗꯦꯒꯨꯝꯕꯗꯅꯦ, ꯑꯩꯈꯣꯏꯒꯤ ꯀꯩꯅꯣꯗ, ꯂꯣꯏꯅꯃꯛ ꯇꯝꯕꯗꯤ ꯍꯩꯕꯅꯤ ꯂꯣꯏꯅ꯫ ꯒꯨꯒꯜ ꯃꯤꯠꯀꯨꯝꯕꯗ ꯈꯪꯗꯕ ꯀꯩꯗꯧꯕ ꯃꯌꯥꯝꯁꯦ ꯗꯤꯁꯀꯁꯟ ꯇꯧꯕꯒꯤ ꯆꯥꯛꯇꯣ ꯑꯩ ꯄꯤꯔꯛꯀꯦ꯫ ꯌꯥꯏꯀꯣ? ꯃꯊꯪꯗ ꯑꯩꯈꯣꯏ ꯀ꯭ꯋꯦꯁꯆꯟ ꯅꯝꯕꯔ 17 ꯑꯃꯨꯛ ꯌꯦꯡꯁꯤ꯫ ꯃꯇꯝꯁꯨ ꯊꯦꯡꯖꯤꯜꯂꯛꯑꯕꯅꯤ꯫ 17ꯁꯤꯒ ꯂꯣꯏꯁꯤꯜꯂꯒꯗꯤ ꯀꯣ, ꯑꯦꯛꯁꯔꯁꯥꯏꯁ ꯑꯃ ꯂꯣꯏꯔꯗꯣꯏꯅꯤ꯫ ꯌꯥꯏꯀꯣ? Question number 17. ꯌꯦꯡꯉꯣ꯫ ꯀ꯭ꯋꯦꯁꯆꯟ ꯅꯝꯕꯔ 17ꯗ ꯍꯥꯏꯁꯦ, a solid in the form of cylinder surmounted by cone of the same radius ꯀꯣ꯫ ꯆꯞ ꯃꯥꯟꯅꯕ ꯔꯦꯗꯤꯌꯁꯇ, ꯍꯥꯏꯕꯗꯤ ꯀꯣꯟꯒꯤ ꯔꯦꯗꯤꯌꯁꯀ ꯁꯤꯂꯤꯟꯗꯔꯒꯤ ꯔꯦꯗꯤꯌꯁꯀ ꯆꯞ ꯃꯥꯟꯅꯕ ꯑꯗꯨꯒꯨꯝꯕ ꯁꯣꯂꯤꯗ ꯑꯃ ꯂꯩꯕ꯫ ꯍꯥꯏꯔꯤꯕ ꯁꯣꯂꯤꯗꯁꯤꯗ ꯀꯔꯝꯕ ꯃꯑꯣꯡꯗ ꯂꯩꯒꯦ ꯀꯥꯟꯗ, ꯁꯤꯂꯤꯟꯗꯔ ꯑꯣꯏꯕ, ꯑꯗꯨꯒ ꯃꯊꯛꯇꯅ ꯀꯣꯟꯅ ꯀꯨꯞꯁꯤꯟꯕꯀꯣ꯫ If the radius of the base and the height of the coneꯁꯦ are R cm ꯑꯣꯏꯔꯕ and the H cm ꯀꯣ, respectively, total heightꯁꯤꯅ of the H3 ꯑꯣꯏꯔꯕ, ꯑꯗꯨꯗꯤ prove that ꯀꯣ, volume of the solidꯁꯦ 7 by 3 pi R Hꯅꯤ ꯍꯥꯏꯅ ꯄ꯭ꯔꯨꯞ ꯇꯧ ꯍꯥꯏꯕ꯫ ꯁꯤꯗꯤ ꯉꯁꯥꯏꯈꯩ ꯍꯣꯠꯂꯛꯏꯕ, ꯅꯍꯥꯟꯈꯩ ꯑꯩꯈꯣꯏꯅ ꯍꯣꯠꯂꯛꯏꯕ ꯁꯤꯗꯒꯤ ꯈꯤꯇꯪꯈꯛ ꯗꯤꯐꯔꯦꯟ ꯑꯣꯏꯔꯦ꯫ ꯗꯤꯐꯔꯦꯟ ꯑꯣꯏꯕ ꯃꯤꯟꯁ ꯄ꯭ꯔꯨꯞ ꯇꯧꯕꯔꯣꯝꯗ ꯂꯥꯛꯈ꯭ꯔꯦ ꯀꯣ꯫ ꯑꯗꯨꯗꯤ ꯐꯥꯔꯁꯇ ꯑꯩꯈꯣꯏ ꯗ꯭ꯔꯣꯌꯤꯡ ꯍꯥꯟꯅ ꯇꯧꯊꯣꯛꯁꯤ ꯀꯣ꯫ ꯗ꯭ꯔꯣꯌꯤꯡ ꯍꯥꯟꯅ ꯇꯧꯊꯣꯛꯑꯒꯗꯤ ꯑꯩꯈꯣꯏ ꯍꯦꯟꯅ ꯒ꯭ꯌꯥꯟ ꯇꯥꯔꯅꯤ꯫ ꯌꯦꯡꯉꯣ꯫ ꯁꯤꯗ ꯁꯤꯂꯤꯟꯗ꯭ꯔꯤꯀꯦꯜꯒꯤ ꯐꯣꯝꯗ ꯂꯩꯕ ꯀꯩꯅꯣ ꯑꯃ ꯂꯩꯔꯦ, ꯁꯣꯂꯤꯗ ꯑꯣꯏꯕ ꯄꯣꯠ ꯑꯃꯀꯣ꯫ ꯃꯥꯁꯦ ꯁꯤꯂꯤꯟꯗ꯭ꯔꯤꯀꯦꯜꯒꯤ ꯐꯣꯝꯗ ꯂꯩꯔꯤꯅꯤ ꯀꯣ, ꯁꯨꯃꯥꯏꯅ ꯂꯩꯔꯦꯅ ꯂꯧꯔꯁꯤꯀꯣ ꯑꯩꯈꯣꯏꯅ꯫ ꯑꯗꯨꯒ ꯃꯥꯒꯤ ꯃꯊꯛꯁꯦ ꯁꯤꯅ ꯀꯣꯟꯅ ꯁꯔꯃꯥꯎꯟꯇꯦꯠ ꯇꯧꯕ, ꯑꯗꯨꯒ ꯀꯣꯟꯁꯤꯅ ꯃꯊꯛ ꯀꯨꯞꯁꯤꯟꯕ꯫ ꯌꯥꯏꯀꯣ? ꯑꯣꯀꯦ꯫ ꯑꯗꯣ ꯀꯣꯏꯁꯟꯗ ꯍꯥꯏꯔꯤꯁꯦ, height, base and the height of the coneꯁꯦ are same, ꯍꯥꯏꯗꯤ ꯃꯥꯒꯤ ꯀꯣꯟꯒꯤ ꯍꯥꯏꯠ ꯂꯩꯗꯣꯔꯤ, ꯕꯦꯁ ꯂꯩꯗꯣꯔꯤ ꯀꯣ꯫ ꯁꯤꯗꯤ ꯕꯦꯁ ꯑꯦꯟ the height ꯂꯩꯔꯅꯤ꯫ ꯀꯣꯟꯒꯤ ꯍꯥꯏꯠ ꯍꯥꯏꯗꯤ ꯁꯤꯗ ꯂꯥꯛꯑꯅꯤ꯫ ꯂꯥꯛꯑꯅꯤ꯫ ꯁꯤꯃꯗꯤ ꯂꯩꯔꯦ꯫ ꯑꯗꯨꯒ ꯃꯥꯒꯤ ꯍꯣꯔꯦꯟ ꯇꯣꯇꯦꯜ ꯍꯥꯏꯠ ꯍꯥꯏꯕ ꯑꯃꯁꯨ ꯍꯥꯏꯔꯤꯀꯣ꯫ ꯀꯣꯏꯁꯟꯁꯦ ꯑꯝꯇ ꯄꯨꯁꯤꯜꯂꯛꯀꯦ, ꯑꯗꯨꯒ ꯈꯔ ꯐꯖꯅ ꯃꯨꯟꯅ ꯌꯦꯡꯁꯦ꯫ ꯁꯤ ꯁꯦꯞꯁꯤꯗ ꯁꯤ ꯂꯩꯖꯔꯦ꯫ If the radius of the base, ꯃꯥꯒꯤ ꯁꯤꯒꯤ ꯔꯦꯗꯤꯌꯁꯁꯦ, ꯔꯦꯗꯤꯌꯁ ꯑꯦꯟ the ꯕꯦꯁꯅ, ꯔꯦꯗꯤꯌꯁꯀ and the height of the coneꯁꯤꯒꯅ, ꯔꯦꯗꯤꯌꯁꯁꯤꯅ R ꯑꯣꯏꯔꯦꯕ꯫ ꯔꯦꯗꯤꯌꯁꯁꯤꯅ R ꯑꯣꯏꯔꯦ, ꯍꯥꯏꯠꯁꯤꯅ ꯀꯣ H ꯑꯣꯏꯔꯦ, ꯁꯦꯟꯇꯤꯃꯤꯇꯔꯗ respectively. And the total height of the solid ꯀꯣ, ꯑꯋꯥꯡꯕ ꯀꯩꯅꯣꯁꯦ ꯄꯨꯂꯞ ꯁꯤꯒꯤ ꯍꯥꯏꯠꯁꯤꯅ ꯁꯤꯒꯤ ꯑꯄꯨꯟꯕ ꯍꯥꯏꯠ, ꯁꯤꯒꯤ ꯑꯄꯨꯟꯕ ꯍꯥꯏꯠꯁꯤꯅ ꯃꯥꯅ ꯄꯤꯔꯝꯃꯤꯁꯦ 3H ꯍꯥꯏꯕꯅꯦꯕ, 3Hꯁꯦ ꯄꯤꯔꯝꯃꯦꯕ꯫ ꯑꯗꯨ ꯑꯣꯏꯔꯒꯗꯤ ꯄ꯭ꯔꯨꯐ ꯇꯧ ꯍꯥꯏꯁꯦ, ꯃꯥꯏ ꯚꯣꯂꯨꯝꯗꯣ, ꯚꯣꯂꯨꯝ ꯑꯣꯐ the ꯁꯣꯂꯤꯗꯁꯦ equal to 7 by 3 ꯀꯣ, ꯑꯗꯨꯒ ꯄꯥꯏ HR square ꯁꯤꯅꯤ ꯍꯥꯏꯅ ꯍꯥꯏꯕ ꯀꯣ꯫ ꯁꯤ ꯑꯣꯏ ꯍꯥꯏꯁꯦ ꯄ꯭ꯔꯨꯐ ꯇꯧꯔꯝꯃꯣ ꯍꯥꯏꯕꯅꯤ꯫ ꯌꯥꯏꯀꯣ? ꯈꯤꯇꯪ ꯅꯍꯥꯟꯈꯩꯒ ꯃꯥꯟꯅꯗꯕꯗ ꯅꯝꯕꯔ ꯃꯁꯤꯡ ꯄꯤꯔꯛꯇꯕꯤꯗ ꯁꯦ ꯄ꯭ꯔꯨꯐ ꯇꯧ ꯍꯥꯏꯔꯛꯄꯅꯤ ꯀꯣ꯫ ꯑꯗꯨꯒ ꯁꯤꯗ ꯊꯣꯏꯗꯣꯛꯅ ꯀꯩꯅꯣ ꯂꯩꯇꯦ ꯀꯣ꯫ ꯚꯣꯂꯨꯝ ꯄꯨꯊꯣꯛꯎ ꯍꯥꯏꯕꯅꯤ꯫ ꯚꯣꯂꯨꯝ ꯄꯨꯊꯣꯛꯄꯗ ꯑꯩꯈꯣꯏꯅ ꯗꯔꯀꯥꯔ ꯑꯣꯏꯁꯦ ꯁꯤꯂꯤꯟꯗꯔꯒꯤ ꯚꯣꯂꯨꯝꯗꯨꯒ ꯀꯣꯟꯒꯤ ꯚꯣꯂꯨꯝꯗꯨꯒ ꯑꯅꯤꯗꯣ ꯄ꯭ꯂꯁ ꯇꯧꯔꯀꯥꯟꯗ ꯁꯤꯒꯤ ꯁꯣꯂꯤꯗ ꯑꯣꯏꯔꯤꯕ ꯀꯩꯅꯣꯁꯦ ꯀꯣ, ꯁꯣꯂꯤꯗꯁꯤꯒꯤ ꯃꯥꯒꯤ ꯚꯣꯂꯨꯝꯗꯣ ꯑꯩꯈꯣꯏ ꯑꯗꯨꯝ ꯐꯪꯒꯅꯤ꯫ ꯆꯨꯝꯃꯤꯀꯣ? Question number 17꯫ Question number 17, ꯑꯗꯨꯒ ꯑꯦꯛꯁꯔꯁꯥꯏꯁꯅ 12.4 ꯀꯣ꯫ ꯍꯌꯦꯡꯗꯩꯗꯤ ꯑꯩꯈꯣꯏ 12.5 ꯍꯧꯔꯅꯤ ꯀꯣ꯫ ꯄꯤꯔꯝꯃꯤꯕꯁꯤꯡꯁꯦ ꯑꯩꯈꯣꯏ ꯀꯔꯤ ꯀꯔꯤꯅꯣ ꯍꯥꯟꯅ ꯑꯃꯨꯛꯇ ꯌꯦꯡꯊꯣꯛꯁꯤ꯫ ꯀꯣ, here height of the cone, HEIGHT, height of the cone. Height of the cone, height of the cone say equal to H ꯅꯤ꯫ ꯌꯥꯔꯦꯀꯣ? Height of the cylinder ꯃꯊꯪꯗꯀꯣ, height of the cylinder, height of the cylinder. ꯁꯤꯂꯤꯟꯗꯔꯁꯤꯒꯤ height ꯄꯨꯊꯣꯛꯀꯦ ꯍꯥꯏꯔꯗꯤ, ꯁꯤꯂꯤꯟꯗꯔꯒꯤ ꯍꯥꯏꯠ ꯄꯨꯊꯣꯛꯀꯦ ꯍꯥꯏꯔꯗꯤ ꯑꯩꯈꯣꯏ ꯇꯣꯇꯦꯜ ꯍꯥꯏꯠꯁꯤ ꯁꯤꯗꯒꯤ ꯀꯣꯟꯒꯤ ꯍꯥꯏꯠ ꯂꯧꯊꯣꯛꯑꯣꯏꯗ꯭ꯔꯥ? ꯂꯧꯊꯣꯛꯀꯅꯤꯀꯣ꯫ ꯍꯥꯏꯗꯤ ꯇꯣꯇꯦꯜ ꯍꯥꯏꯠꯇꯤ ꯀꯌꯥꯅꯣ? 3H ꯅꯤ꯫ ꯁꯤꯗꯒꯤ ꯃꯥꯏꯅꯁ H ꯇꯧꯔꯅꯤ ꯀꯣ꯫ ꯑꯗꯨꯗꯤ ꯀꯌꯥ ꯑꯣꯏꯔꯅꯤ? ꯁꯤꯂꯤꯟꯗꯔꯒꯤ ꯍꯥꯏꯠꯇꯤ ꯇ꯭ꯋꯥꯏꯁ H ꯑꯣꯏꯔꯅꯤ ꯀꯣ꯫ ꯑꯗꯨꯒ ꯃꯥꯒꯤ ꯔꯦꯗꯤꯌꯁ ꯀꯣ, and the radius of cylinder, radius of cylinder say equal to radius of ꯀꯣꯟꯒ ꯃꯥꯟꯅꯅꯤ, ꯅꯠꯇ꯭ꯔꯥ? ꯔꯦꯗꯤꯌꯁ ꯑꯣꯐ ꯀꯣꯟ ꯁꯤꯅ ꯏꯀ꯭ꯋꯦꯜ ꯇꯨ R centimetre ꯄꯤꯔꯝꯃꯦꯕ꯫ ꯌꯥꯔꯦꯀꯣ? ꯑꯩꯈꯣꯏ ꯁꯤ ꯃꯈꯩ ꯂꯣꯏ ꯐꯪꯉꯦ꯫ ꯑꯩꯈꯣꯏꯗ ꯗꯔꯀꯥꯔ ꯑꯣꯏꯕꯁꯤꯡ ꯂꯣꯏ ꯂꯩꯔꯕꯅꯤꯅ ꯃꯥꯒꯤ ꯚꯣꯂꯨꯝ ꯄꯨꯊꯣꯛꯅꯕꯗꯣ ꯍꯣꯠꯅꯔꯁꯤ, ꯌꯦꯡꯉꯁꯤ꯫ Then ꯑꯗꯨ ꯑꯣꯏꯔꯒꯗꯤ ꯑꯩꯈꯣꯏ ꯀꯣ, now the volume of solid, volume of ꯀꯣ, solid, now volume of solid ꯀꯣ, volume of solid say equal to ꯀꯣ, volume of cone, volume of cone plus ꯀꯣ, volume of cylinder. Volume of cylinder. ꯍꯥꯏꯗꯤ ꯁꯤ ꯁꯣꯂꯤꯗꯁꯤꯒꯤ ꯚꯣꯂꯨꯝ ꯄꯨꯊꯣꯛꯀꯦ ꯍꯥꯏꯗꯤ ꯚꯣꯂꯨꯝ ꯑꯣꯐ ꯀꯣꯟꯗꯨꯒ ꯄ꯭ꯂꯁ ꯚꯣꯂꯨꯝ ꯑꯣꯐꯒ ꯇꯥꯔꯅꯤ꯫ ꯌꯥꯏꯀꯣ? ꯑꯗꯨꯗꯤ ꯚꯣꯂꯨꯝ ꯑꯣꯐ ꯀꯣꯟꯒꯤ ꯐꯣꯔꯃꯨꯂꯥꯗꯤ ꯀꯌꯥꯅꯣ? ꯚꯣꯂꯨꯝ ꯑꯣꯐ ꯀꯣꯟꯗꯤ ꯀꯣ, 1 by third pi r square h. ꯁꯨꯃꯥꯏꯅ ꯑꯣꯏꯕ꯫ ꯑꯥꯔ ꯀ꯭ꯌꯨꯕꯂ ꯑꯥꯔ ꯑꯩꯆꯂ ꯑꯝꯇ ꯀꯟꯐꯥꯔꯝ ꯇꯧ ꯀꯣ꯫ ꯁꯤꯃ ꯂꯩꯔꯦ꯫ ꯑꯗꯣ ꯑꯁꯤ ꯑꯩꯆꯁꯦ ꯀꯩꯅꯣ ꯇꯧꯒꯗꯧꯔꯦ꯫ ꯑꯩꯆꯁꯦ ꯉꯁꯥꯏꯒꯤ ꯁꯤꯗ ꯀꯣꯏꯁꯟꯗꯁꯨ ꯑꯩꯆ ꯃꯌꯥꯝ ꯌꯥꯎꯔꯛꯄꯅꯤꯅ ꯁꯤꯒꯤ ꯚꯣꯂꯨꯝ ꯑꯣꯐ ꯀꯣꯟꯒꯤ ꯑꯩꯆꯁꯤꯅ ꯑꯩ H1 ꯏꯔꯝꯃꯒꯦ꯫ ꯑꯗꯨꯒ ꯚꯣꯂꯨꯝ ꯑꯣꯐ ꯁꯤꯂꯤꯟꯗꯔꯗꯁꯨ ꯍꯣꯔꯦꯟ ꯑꯩꯆ ꯌꯥꯎꯗꯣꯔꯤꯀꯣ꯫ ꯃꯥꯒꯤꯅ ꯄꯥꯏ ꯑꯥꯔ ꯁ꯭ꯀ꯭ꯋꯥꯔ ꯑꯩꯆ, ꯁꯤꯅ H2 ꯑꯣꯏꯅ ꯏꯔꯝꯃꯒꯦ꯫ ꯀꯣ? ꯑꯗꯨꯗꯤ ꯏꯀ꯭ꯋꯦꯜ ꯇꯨ 1/2 ꯂꯩꯔꯅꯤ ꯏꯟꯇꯨ ꯄꯥꯏꯗꯤ 22/7 ꯂꯩꯔꯅꯤ ꯏꯟꯇꯨ ꯑꯥꯔꯗꯤ ꯀꯣ, ꯑꯥꯔ ꯑꯅꯤꯁꯦ ꯆꯞ ꯃꯥꯟꯅꯩ꯫ ꯑꯥꯔ ꯑꯅꯤꯁꯦ ꯆꯞ ꯃꯥꯟꯅꯩ, ꯑꯗꯣ ꯑꯥꯔꯁꯨ ꯑꯗꯨꯝ ꯑꯣꯏꯔꯦ꯫ ꯌꯥꯏꯀꯣ? ꯑꯗꯨꯗꯤ ꯑꯥꯔꯁꯦ ꯑꯥꯔ ꯁ꯭ꯀ꯭ꯋꯥꯔ ꯑꯗꯨꯝ ꯏꯔꯝꯃꯒꯦ ꯀꯣ꯫ ꯑꯗꯨꯒ ꯏꯟꯇꯨ H1꯫ H1ꯗꯤ, H1 ꯑꯁꯤ ꯀꯅꯥꯒꯤ? ꯀꯣꯟꯒꯤ ꯑꯩꯆ ꯅꯠꯇ꯭ꯔꯥ? ꯀꯣꯟꯒꯤ ꯑꯩꯆꯇꯤ ꯃꯥꯅ ꯑꯩꯆ ꯄꯤꯔꯝꯃꯤ꯫ ꯌꯥꯏꯀꯣ? ꯑꯩꯆ ꯀꯛꯄꯤꯔꯝꯃꯤ꯫ ꯀꯣ? ꯐꯖꯅ ꯆꯦꯛꯁꯤꯟꯅ ꯃꯥꯒꯤ ꯚꯦꯂꯨ ꯄꯨꯇꯤꯡ ꯇꯧꯕꯁꯦꯀꯣ꯫ ꯑꯗꯩꯗꯤ ꯁꯤꯒꯤ ꯄꯥꯏ, ꯑꯩꯈꯣꯏꯒꯤ ꯄ꯭ꯔꯨꯞ ꯇꯧꯕꯗ ꯄꯥꯏ ꯑꯗꯨꯝ ꯄꯤꯀꯣ꯫ ꯑꯗꯨꯗꯤ ꯁꯤꯒꯤ ꯄꯥꯏꯒꯤ ꯚꯦꯂꯨꯁꯦ ꯑꯩꯈꯣꯏ ꯂꯧꯊꯣꯛꯎꯔꯅꯤ꯫ ꯄ꯭ꯔꯨꯞ ꯇꯧꯕꯗ ꯄꯥꯏ ꯑꯗꯨꯝ ꯌꯥꯎꯕꯅꯤꯅ ꯁꯤ ꯄꯥꯏ ꯑꯗꯨꯝ ꯑꯣꯏꯍꯜꯂꯁꯤ ꯀꯣ꯫ 1/3 ꯀꯣ, 1/3 ꯏꯟꯇꯨ ꯄꯥꯏ ꯏꯟꯇꯨ ꯑꯥꯔ ꯁ꯭ꯀ꯭ꯋꯥꯔ, ꯑꯗꯨꯒ H1ꯒꯤ ꯃꯍꯨꯠꯇ ꯑꯩꯆ ꯈꯛ ꯑꯣꯏꯔꯦ, ꯀꯩꯝꯇ ꯁꯤꯟꯗꯣꯛꯇꯔꯦ꯫ ꯑꯩꯈꯣꯏ ꯑꯦꯛꯖꯥꯝꯄꯜ ꯀꯩꯅꯣꯁꯤꯕꯨ ꯏꯟꯇꯨꯁꯤꯕꯨ ꯄꯤꯔꯝꯗ꯭ꯔꯁꯨ ꯑꯩꯈꯣꯏ ꯌꯥꯔꯅꯤ꯫ ꯁꯣꯝꯗ ꯄꯥꯏ ꯑꯃ ꯂꯩꯔꯦ, ꯔꯦꯗꯤꯌꯁꯇꯤ ꯑꯗꯨꯝ ꯆꯞ ꯃꯥꯟꯅꯕꯒꯤ ꯑꯥꯔ ꯑꯗꯨꯝ ꯑꯣꯏꯔꯦ꯫ H2ꯒꯤ ꯚꯦꯂꯨꯗꯤ ꯀꯣ, H2ꯗꯤ ꯀꯅꯥꯅꯣ ꯀꯣ, ꯉꯁꯥꯏ ꯑꯩꯈꯣꯏꯒꯤ ꯁꯤꯂꯤꯟꯗꯔꯒꯤ ꯑꯩꯆ ꯑꯣꯏꯗꯣꯏꯅꯤ꯫ ꯑꯗꯨꯗꯤ ꯏꯟꯇꯨ ꯇ꯭ꯋꯥꯏꯁ ꯁꯨꯃꯥꯏꯅ ꯀꯣ꯫ ꯑꯣꯀꯦ꯫ ꯑꯗꯨꯗꯤ ꯏꯀ꯭ꯋꯦꯜ ꯇꯨ ꯀꯣ, ꯌꯦꯡꯁꯤ꯫ ꯁꯤꯒꯤ ꯑꯄꯨꯟꯕꯗꯤ ꯁꯣꯝꯗ ꯀꯌꯥ ꯇꯥꯔꯅꯤ? 1/3 ꯀꯣ, ꯄꯥꯏ ꯑꯥꯔ ꯁ꯭ꯀ꯭ꯋꯥꯔ ꯑꯩꯆ ꯍꯥꯏꯅ ꯁꯨꯃꯥꯏꯅ ꯇꯥꯔꯦ ꯀꯣ꯫ ꯑꯗꯨꯒ ꯄ꯭ꯂꯁ ꯁꯣꯝꯗꯅ ꯄꯥꯏ ꯀꯣ, ꯑꯥꯔ ꯁ꯭ꯀ꯭ꯋꯥꯔ ꯀꯣ, ꯄꯥꯏ ꯑꯥꯔ ꯁ꯭ꯀ꯭ꯋꯥꯔ, ꯀꯩꯅꯣꯁꯤ ꯑꯗꯨꯝ ꯇꯥꯔꯅꯤ꯫ 2H, 2ꯁꯦ ꯑꯩꯈꯣꯏ ꯃꯃꯥꯡꯗ ꯂꯥꯛꯄ ꯌꯥꯏ ꯀꯣ꯫ ꯁꯤꯃꯒ ꯅꯪ ꯌꯦꯡꯉꯝꯃꯣ꯫ ꯁꯤ 2ꯁꯤꯅ ꯃꯃꯥꯡꯗ ꯂꯥꯛꯍꯜꯂꯁꯤ, 2 ꯀꯣ, ꯑꯗꯨꯒ ꯄꯥꯏ R square Hꯁꯦ ꯇꯥꯔꯦ꯫ ꯇꯥꯕ꯭ꯔꯥ? ꯑꯣꯀꯦ꯫ ꯄꯥꯏ R square H, ꯄꯥꯏ R square H ꯆꯞ ꯃꯥꯟꯅꯕ꯭ꯔꯥ? ꯃꯥꯟꯅꯩ ꯀꯣ꯫ ꯑꯗꯨꯗꯤ ꯀꯩ ꯇꯧꯕ ꯌꯥꯏ? ꯑꯅꯤꯗꯣ ꯇꯤꯟꯁꯤꯟꯅꯔꯛꯄ ꯌꯥꯕꯒꯤ ꯀꯩꯅꯣꯝꯃ ꯂꯩꯕ꯭ꯔꯥ? ꯂꯩꯀꯣ꯫ ꯌꯦꯡꯉꯁꯤ꯫ ꯏꯀ꯭ꯋꯦꯜ ꯇꯨ ꯑꯅꯤꯃꯛꯇ, ꯇꯥꯔꯝ ꯑꯅꯤꯃꯛꯇꯒꯤ ꯑꯩꯈꯣꯏ ꯄꯥꯏ R square Hꯁꯦ ꯀꯃꯟ ꯂꯧꯊꯣꯛꯈ꯭ꯔꯣ꯫ ꯀꯃꯟ ꯂꯧꯊꯣꯛꯑꯗꯤ ꯀꯌꯥ ꯂꯩꯔꯅꯤ? ꯃꯅꯨꯡꯗ 1 ꯕꯥꯏ 3ꯇ ꯉꯥꯏꯍꯧꯔꯦ ꯁꯤꯗꯒꯤꯀꯣ, ꯁꯣꯝꯗꯅ ꯄ꯭ꯂꯁ 2 ꯈꯛꯇ ꯉꯥꯏꯍꯧꯔꯦ ꯀꯣ꯫ ꯑꯗꯨꯗꯤ ꯌꯦꯡꯉꯣ, ꯏꯀ꯭ꯋꯦꯜ ꯇꯨ ꯄꯥꯏ R square H ꯁꯤꯃ ꯂꯩꯔꯦ꯫ ꯑꯗꯨꯒ ꯑꯅꯤꯁꯦ ꯄꯨꯟꯁꯤꯜꯂꯁꯤ, LCM ꯃꯈꯥꯗ 3 ꯇꯥꯔꯅꯤ, 1 ꯄ꯭ꯂꯁ 3 2ꯖ 6 ꯀꯣ꯫ ꯑꯗꯨꯗꯤ 6ꯀ 1ꯒ ꯄ꯭ꯂꯁ ꯇꯧꯔꯗꯤ 7 ꯇꯥꯕ꯭ꯔꯥ? 7 ꯀꯣ, ꯕꯥꯏ 3 ꯀꯣ꯫ ꯑꯗꯨꯗꯤ ꯁꯤꯗ ꯂꯥꯛꯑꯣ, ꯄꯥꯏ R square H꯫ ꯒ꯭ꯌꯥꯟ ꯇꯥꯍꯧꯕ꯭ꯔꯥ? ꯉꯥꯎꯈꯤꯕ ꯌꯥꯎꯕ꯭ꯔꯥ? ꯑꯃꯨꯛꯇꯪ ꯔꯤꯄꯤꯠ ꯇꯧꯔ ꯌꯦꯡꯁꯤ꯫ ꯚꯣꯂꯨꯝ ꯑꯣꯐ ꯁꯣꯂꯤꯗ ꯍꯥꯏꯕꯗꯤ ꯚꯣꯂꯨꯝ ꯑꯣꯐ ꯀꯣꯟꯗꯨꯒ ꯚꯣꯂꯨꯝ ꯑꯣꯐ ꯁꯤꯂꯤꯟꯗꯔꯗꯨꯒꯅꯤ꯫ ꯁꯤꯗꯤ ꯑꯩꯈꯣꯏ ꯅꯨꯡꯇꯤꯒꯤ ꯍꯣꯠꯂꯒ ꯂꯩꯔꯦ, ꯈꯪꯉꯦꯀꯣ꯫ ꯑꯗꯨꯗꯤ ꯚꯣꯂꯨꯝ ꯑꯣꯐ ꯀꯣꯟꯁꯤꯒꯤ ꯐꯣꯔꯃꯨꯂꯥꯗꯤ 1 ꯕꯥꯏ 3 ꯄꯥꯏ R square H1ꯅꯤ, ꯄ꯭ꯂꯁ ꯚꯣꯂꯨꯝ ꯑꯣꯐ ꯁꯤꯂꯤꯟꯗꯔꯒꯤꯅ ꯄꯥꯏ R square H2ꯁꯦ ꯑꯣꯏꯔꯦ ꯀꯣ꯫ ꯄꯥꯏ, 1 ꯕꯥꯏ 3 ꯄꯥꯏꯁꯦ ꯑꯗꯨꯝ ꯂꯩꯖꯔꯦ, Rꯁꯨ ꯑꯗꯨꯝ ꯂꯩꯔꯦ꯫ H1ꯗꯤ ꯑꯩꯈꯣꯏꯒꯤ ꯁꯤꯗ ꯀꯅꯥ ꯀꯣꯏꯁꯟꯗ ꯀꯔꯤ ꯄꯤꯔꯝꯃꯤ? H1ꯁꯦ H ꯑꯣꯏꯅ ꯄꯤꯔꯝꯃꯦ, ꯄ꯭ꯂꯁ ꯄꯥꯏ R square ꯂꯩꯔꯦ, H2ꯅ 2H, twice H ꯄꯤꯔꯝꯃꯦ ꯀꯣ, ꯇ꯭ꯋꯥꯏꯁ H ꯐꯪꯉꯦ ꯑꯩꯈꯣꯏꯅ ꯄꯨꯊꯣꯛꯄꯗꯀꯣ꯫ ꯑꯗꯨꯗꯤ 1 ꯕꯥꯏ 3 ꯄꯥꯏ R square H ꯂꯩꯔꯦ, ꯁꯣꯝꯗꯅ ꯇ꯭ꯋꯥꯏꯁ ꯄꯥꯏ R square H ꯂꯩꯔꯦ ꯀꯣ꯫ ꯍꯥꯏꯔꯤꯕ ꯇꯥꯔꯝ ꯑꯅꯤꯁꯤꯗꯒꯤ ꯄꯥꯏ R square H, ꯄꯥꯏ R square Hꯁꯦ ꯀꯃꯟ ꯐꯦꯛꯇꯔ, ꯍꯥꯏꯔꯤꯕ ꯀꯃꯟ ꯐꯦꯛꯇꯔꯁꯦ ꯑꯩꯈꯣꯏꯅ ꯇꯥꯔꯝ ꯑꯅꯤꯁꯤꯗꯒꯤ ꯂꯧꯊꯣꯛꯑꯦ꯫ 1 ꯕꯥꯏ 3 ꯂꯩꯍꯧꯔꯅꯤ, ꯄ꯭ꯂꯁ 2ꯁꯦ ꯂꯩꯍꯧꯔꯅꯤ ꯀꯣ꯫ ꯑꯗꯨꯗꯤ 1 ꯕꯥꯏ 3ꯀ 2ꯒꯁꯦ ꯑꯩ ꯄ꯭ꯂꯁ ꯇꯧꯁꯤꯜꯂꯒꯗꯤ LCMꯗ 3 ꯇꯥꯔꯦ꯫ ꯑꯗꯨꯃꯥꯏꯅ 3ꯅ 3 ꯗꯤꯚꯥꯏꯠ ꯇꯧꯔꯗꯤ 1 ꯐꯪꯉꯤ, 1 ꯏꯟꯇꯨ 1ꯗꯤ 1 ꯇꯥꯔꯦ, ꯄ꯭ꯂꯁ 2ꯒꯤ ꯃꯈꯥꯗ 1 ꯑꯃ ꯂꯩ, 1ꯗꯨꯅ 3ꯗ ꯗꯤꯚꯥꯏꯠ ꯇꯧꯔꯗꯤ 3 ꯐꯪꯉꯅꯤ, 3ꯁꯤꯒ 2ꯒ ꯃꯜꯇꯤꯄ꯭ꯂꯥꯏ ꯇꯧꯔꯗꯤ 3 2ꯖ 6 ꯐꯪꯉꯤ ꯀꯣ꯫ ꯑꯗꯨ 6ꯀ 1ꯒ ꯄ꯭ꯂꯁ ꯇꯧꯔꯗꯤ 7 ꯇꯥꯔꯦ꯫ ꯑꯗꯨꯒ ꯁꯤꯒꯤ 3, ꯍꯥꯏꯗꯤ 7 ꯗꯤꯚꯥꯏꯗꯦꯗ ꯕꯥꯏ 3ꯁꯤ ꯂꯩꯔꯦ꯫ ꯑꯗꯨꯒ pi r square h꯫ ꯑꯁꯨꯃꯥꯏꯅ ꯄ꯭ꯔꯨꯐ ꯇꯧ ꯍꯥꯏꯗꯣ, 7 ꯕꯥꯏ 3 pi r square hꯁꯦ ꯃꯥꯒꯤ ꯚꯣꯂꯨꯝꯗꯣ ꯑꯣꯏ ꯍꯥꯏꯕꯅꯦꯕꯀꯣ꯫ ꯑꯗꯨ ꯑꯣꯏ ꯍꯥꯏꯅ ꯄ꯭ꯔꯨꯐ ꯇꯧ ꯍꯥꯏꯕꯅꯤ꯫ ꯑꯗꯨꯗꯤ ꯑꯩꯈꯣꯏ ꯁ꯭ꯋꯥꯏꯗ ꯂꯣꯏꯁꯤꯜꯂꯕ꯭ꯔꯥ? ꯂꯣꯏꯁꯤꯜꯂꯦꯀꯣ꯫ ꯑꯗꯨ ꯁꯤꯗ ꯏꯕꯤꯔꯝꯃꯣ, ꯍꯦꯟꯁ ꯄ꯭ꯔꯨꯐ꯫ Hence proof. Hence proof. ꯁꯨꯃꯥꯏꯅ ꯇꯧꯔꯒ ꯑꯩꯈꯣꯏ ꯀ꯭ꯋꯦꯁꯆꯟ ꯅꯝꯕꯔ 17ꯁꯦ ꯂꯣꯏꯁꯤꯜꯂꯦꯀꯣ꯫ ꯀ꯭ꯋꯦꯁꯆꯟ ꯅꯝꯕꯔ 17ꯁꯦ ꯂꯣꯏꯔꯕꯅꯤꯅ ꯀꯩꯅꯣꯁꯨ ꯂꯣꯏꯔꯦ꯫ ꯑꯦꯛꯁꯔꯁꯥꯏꯁ 12.4 ꯂꯣꯏꯔꯦ꯫ ꯑꯗꯨꯒ ꯍꯌꯦꯡꯗꯒꯤꯗꯤ ꯑꯩꯈꯣꯏ ꯑꯦꯛꯁꯔꯁꯥꯏꯁ 12.5 ꯑꯃꯨꯛ ꯍꯣꯠꯄ ꯍꯧꯔꯁꯤ ꯀꯣ꯫ ꯃꯦꯟꯁꯨꯔꯦꯁꯟꯁꯦ ꯌꯥꯝ ꯀꯨꯏꯅ ꯆꯪꯉꯤ꯫ 12.5 ꯀꯣ, 12.5ꯁꯤ ꯀ꯭ꯋꯦꯁꯆꯟ ꯅꯝꯕꯔ ꯀꯌꯥꯃꯨꯛ ꯂꯩꯕ ꯌꯦꯡꯉꯣ꯫ 12.5ꯁꯤ ꯀ꯭ꯋꯦꯁꯆꯟ ꯅꯝꯕꯔ 22 ꯂꯩꯀꯣ꯫ ꯑꯗꯨꯁꯨ ꯂꯣꯏꯗꯔꯤ꯫ ꯃꯦꯟꯁꯨꯔꯦꯁꯟꯗ 12.6 ꯑꯃꯨꯛꯁꯨ ꯂꯥꯛꯈꯤꯅꯤ꯫ 12.6ꯇꯁꯨ ꯀ꯭ꯋꯦꯁꯆꯟ ꯅꯝꯕꯔ ꯑꯗꯨꯝ 14 ꯐꯥꯎ ꯂꯩꯔꯤ ꯀꯣ꯫ ꯑꯗꯩꯗꯤ ꯂꯣꯏꯁꯤꯜꯂꯅꯤ꯫ ꯑꯗꯨ ꯂꯣꯏꯔ ꯃꯇꯨꯡꯗꯗꯤ ꯑꯩꯈꯣꯏ ꯑꯇꯣꯞꯄ ꯆꯦꯞꯇꯔ ꯑꯃ ꯄꯥꯏꯕ ꯌꯥꯔꯅꯤꯀꯣ꯫ ꯈ꯭ꯋꯥꯏꯗꯒꯤ ꯆꯥꯎꯕ ꯆꯦꯞꯇꯔꯅꯤ, ꯂꯣꯏꯁꯤꯜꯂꯛꯀꯗꯧꯔꯦ꯫ ꯃꯔꯛꯇ ꯌꯥꯎꯍꯧꯗꯕꯁꯤꯡ ꯀꯩꯗꯧꯕꯁꯤꯡ ꯌꯨꯇꯨꯕꯀꯤ ꯁꯤꯒꯤ ꯆꯦꯅꯦꯜꯁꯦ ꯁꯤꯗ ꯂꯣꯏꯅ ꯐꯪꯉꯒ ꯂꯩꯕꯅꯤꯀꯣ꯫ ꯁꯥꯔ, ꯀꯃꯦꯟ ꯑꯃꯠꯇ ꯕ꯭ꯂꯔ ꯉꯥꯛꯇ꯫ Sir, I am a woman, I can't even imagine. Blur ꯂꯣꯏ ꯆꯠꯈ꯭ꯔꯕꯣ? ꯑꯣꯀꯦ꯫ ꯑꯩ ꯉꯁꯤꯗꯤ ꯏꯟꯇꯔꯅꯦꯠꯁꯦ ꯁꯣꯏꯗꯅ ꯁꯦꯝꯃꯒꯦ꯫ ꯑꯩ ꯉꯁꯥꯏ ꯀꯃꯦꯟ ꯎꯍꯧꯗ꯭ꯔꯦ, ꯑꯗꯨꯅꯅꯤ꯫ ꯐꯔꯦ, ꯑꯗꯨ ꯌꯦꯡꯉꯁꯤ꯫ ꯍꯌꯦꯡ ꯑꯃꯨꯛꯀ ꯑꯃꯨꯛ ꯍꯜꯂꯒ ꯍꯣꯠꯂꯁꯨ ꯍꯣꯠꯁꯤꯀꯣ, ꯏꯟꯇꯔꯅꯦꯠ ꯐꯖꯅ ꯅꯨꯡꯉꯥꯏꯔꯒ꯫ ꯌꯥꯏꯀꯣ? ꯑꯗꯨꯗꯤ ꯉꯁꯤꯒꯤꯗꯤ ꯂꯣꯏꯁꯤꯜꯂꯁꯤ ꯁ꯭ꯋꯥꯏꯗꯀꯣ꯫ ꯕ꯭ꯂꯔ ꯉꯥꯛꯇ, ꯕ꯭ꯂꯔ ꯉꯥꯛꯇ꯫